ꯍꯧꯖꯤꯛ ꯇꯥꯕꯤꯔꯁꯤ ꯃꯍꯥꯚꯥꯔꯠꯀꯤ ꯄꯔꯤꯡꯗ 28ꯁꯨꯕ ꯁꯔꯨꯛ, ꯕꯤꯔꯥꯠ ꯁꯤꯡꯍꯥꯁꯟꯗ ꯌꯨꯙꯤꯁꯇꯤꯔ꯫ ꯕꯤꯔꯥꯠ ꯁꯤꯡꯍꯥꯁꯟꯗ ꯌꯨꯙꯤꯁꯇꯤꯔ꯫ ꯃꯍꯥꯔꯥꯖ ꯃꯠꯁꯗꯤꯄꯇꯤ ꯕꯤꯔꯥꯠꯀꯤ! ꯃꯍꯥꯔꯥꯖ ꯃꯠꯁꯗꯤꯄꯇꯤ ꯕꯤꯔꯥꯠꯀꯤ! ꯃꯍꯥꯔꯥꯖ ꯃꯠꯁꯗꯤꯄꯇꯤ ꯕꯤꯔꯥꯠꯀꯤ! ꯁꯨꯗꯦꯁꯅꯥ꯫ ꯃꯍꯥꯔꯥꯖ꯫ ꯑꯩꯒꯤ ꯏꯆꯥ ꯎꯇꯣꯔ ꯎꯗ꯭ꯔꯤꯕ ꯀꯔꯤꯒꯤꯅꯣ? ꯀꯗꯥꯏꯗ ꯆꯠꯈꯤꯕ? ꯀꯔꯤ ꯍꯥꯏꯅ ꯇꯝꯒꯗꯕ? ꯅꯅꯥꯏ ꯑꯩ ꯍꯥꯏꯐꯝ ꯈꯪꯖꯗ꯭ꯔꯦ꯫ ꯇ꯭ꯔꯤꯒꯇ ꯅꯤꯡꯊꯧ ꯁꯨꯁꯔꯃꯒꯤ ꯃꯈꯥꯒꯤ ꯂꯥꯟꯐꯝꯗ ꯅꯤꯡꯊꯧꯔꯦꯜꯅ ꯈꯣꯡꯃꯤ ꯑꯃ ꯐꯥꯎꯕ ꯊꯝꯕꯤꯔꯝꯗ ꯅꯆꯥ ꯅꯅꯥꯎꯁꯤꯡꯒ ꯂꯦꯡꯈꯤꯕ꯫ ꯑꯉꯥꯡ ꯑꯣꯏꯔꯤꯕ ꯎꯇꯣꯔ ꯖꯨꯕꯔꯥꯖꯅ ꯀꯣꯅꯨꯡ ꯁꯪꯍꯧꯕ ꯃꯇꯝꯗ ꯑꯁꯨꯝ ꯊꯣꯛꯎ ꯍꯥꯏꯕꯗꯨꯅ ꯑꯋꯥꯡꯒꯤ ꯁꯟꯁꯪꯗ ꯂꯩꯔꯤꯕ ꯁꯟꯕꯤ ꯂꯈꯥ ꯇꯔꯨꯛꯃꯛ ꯀꯧꯔꯣꯞꯀꯤ ꯑꯆꯧꯕ ꯇꯦꯡꯒꯣꯜꯅ ꯈꯣꯝꯗꯨꯅ ꯄꯨꯈ꯭ꯔꯦ ꯍꯥꯏꯗꯨꯅ ꯁꯟꯁꯦꯅꯥꯍꯥꯁꯤꯡꯅ ꯆꯦꯜꯂꯛꯇꯨꯅ ꯄꯥꯎ ꯇꯝꯂꯛꯏ꯫ ꯀꯔꯤ? ꯀꯧꯔꯣꯞꯀꯤ ꯑꯆꯧꯕ ꯇꯦꯡꯒꯣꯜꯅ ꯑꯋꯥꯡꯒꯤ ꯁꯟꯌꯥꯝ ꯈꯣꯝꯈ꯭ꯔꯦ ꯍꯥꯏꯕ? ꯁꯦꯅꯥꯄꯇꯤ ꯄꯨꯝꯅꯃꯛ ꯂꯥꯜꯒꯤ ꯊꯧꯔꯥꯡ ꯈꯨꯗꯛ ꯑꯁꯤꯗ! ꯇꯞꯊꯕꯤꯌꯨ ꯃꯍꯥꯔꯥꯖ, ꯀꯔꯤ ꯈꯨꯗꯣꯡꯊꯤꯕ ꯊꯣꯛꯂꯔꯣꯏ꯫ ꯃꯠꯁꯗꯦꯁꯀꯤ ꯏꯖꯠ ꯉꯥꯛꯅꯕ ꯑꯉꯥꯡ ꯑꯣꯏꯔꯤꯕ ꯀꯨꯃꯥꯔ ꯎꯇꯣꯔ ꯂꯥꯟꯗ ꯆꯠꯀꯦ ꯍꯥꯏꯔꯦ꯫ ꯈꯥꯝꯕ ꯌꯥꯗ꯭ꯔꯦ꯫ ꯑꯗꯨꯕꯨ ꯁꯥꯔꯊꯤ ꯂꯩꯇꯕꯅ ꯑꯋꯥꯕ ꯑꯣꯏꯔꯦ꯫ ꯁꯥꯔꯊꯤ ꯂꯩꯇꯕꯅ ꯑꯋꯥꯕ ꯑꯣꯏꯔꯕ? ꯁꯩꯔꯟꯙ꯭ꯔꯤꯒꯤ ꯃꯄꯥꯎꯗꯒꯤ ꯕ꯭ꯔꯤꯍꯅꯂꯥ ꯁꯥꯊꯧꯕꯗ ꯂꯝꯕꯥ ꯂꯩꯇꯦ ꯍꯥꯏꯗꯨꯅ ꯕ꯭ꯔꯤꯍꯅꯂꯥꯅ ꯀꯔꯤ? ꯕ꯭ꯔꯤꯍꯅꯂꯥꯅ ꯁꯥꯔꯊꯤ? ꯁꯥꯔꯊꯤ ꯑꯣꯏꯗꯨꯅ ꯀꯧꯔꯣꯞ ꯂꯝꯕꯥꯒꯅꯤ ꯍꯥꯏꯗꯨꯅ ꯆꯠꯈꯤꯕ꯫ ꯍꯧꯖꯤꯛ ꯐꯥꯎꯕ ꯀꯔꯤ ꯀꯝꯗꯧꯔꯕꯒꯦ ꯍꯥꯏꯕꯒꯤ ꯄꯥꯎ ꯑꯃꯠꯇ ꯐꯪꯗ꯭ꯔꯤ, ꯃꯍꯥꯔꯥꯖ꯫ ꯀꯔꯤ ꯋꯥꯈꯜ ꯈꯜꯂꯨꯗꯨꯅ ꯑꯉꯥꯡ ꯃꯍꯥꯛꯅ ꯃꯇꯤꯛ ꯅꯠꯇꯅ ꯀꯧꯔꯣꯞ ꯇꯦꯡꯒꯣꯜ ꯂꯥꯟꯕꯥꯅꯤ ꯆꯠꯈꯤꯕ? ꯃꯍꯥꯛꯅ ꯈꯪꯗꯦ, ꯏꯟꯗ꯭ꯔꯃꯛꯅ ꯃꯥꯏꯊꯤꯕ ꯄꯤꯕ ꯉꯝꯂꯔꯣꯏꯗꯕ ꯚꯤꯁꯃ ꯗ꯭ꯔꯣꯟ ꯌꯥꯎꯔꯤꯕ ꯀꯨꯔꯨꯒꯤ ꯑꯩꯈꯦꯎꯍꯤꯅꯤ 11ꯒ ꯕ꯭ꯔꯤꯍꯅꯂꯥ ꯐꯩꯗꯥꯅ ꯁꯥꯔꯊꯤ ꯑꯣꯏꯔꯒ ꯂꯝꯕꯥꯒꯅꯤ ꯆꯠꯈꯤꯕ꯫ ꯕ꯭ꯔꯤꯍꯅꯂꯥ ꯎꯕꯗ ꯀꯧꯔꯣꯞꯁꯤꯡꯅ ꯁꯣꯏꯗꯅ ꯅꯣꯛꯅꯔꯝꯂꯒꯅꯤ꯫ ꯈꯣꯡꯃꯤ ꯂꯥꯟꯃꯤ ꯄꯨꯝꯅꯃꯛ ꯆꯤꯠꯊꯕ ꯇꯧꯗꯅ ꯁꯦꯝ ꯁꯥꯔꯣ꯫ ꯁꯒꯣꯜꯒꯤ ꯂꯥꯟꯃꯤ, ꯁꯥꯃꯨꯒꯤ ꯂꯥꯟꯃꯤ ꯄꯨꯝꯅꯃꯛ ꯃꯥꯡ ꯊꯥꯔꯣ ꯇꯦꯡꯒꯣꯜꯒꯤ꯫ ꯑꯋꯥꯡꯒꯤ ꯇꯦꯡꯒꯣꯜꯒꯤ ꯂꯥꯟꯐꯝ ꯖꯇ꯭ꯔꯥ ꯇꯧꯔꯁꯤ꯫ ꯍꯧꯖꯤꯛ ꯐꯥꯎꯕ ꯑꯩꯒꯤ ꯑꯉꯥꯡ ꯑꯣꯏꯔꯤꯕ ꯏꯆꯥ ꯀꯨꯃꯥꯔ ꯎꯇꯣꯔ ꯁꯤꯔꯦ ꯅꯠꯇ꯭ꯔꯒ ꯁꯅꯥ ꯄꯨꯛꯅꯤꯡ ꯇꯞꯊꯕꯤꯌꯨ꯫ ꯅꯨꯡꯁꯥ ꯊꯤꯕꯤꯒꯅꯨ ꯀꯨꯃꯥꯔ ꯎꯇꯣꯔꯒꯤ꯫ ꯂꯧꯁꯤꯡ ꯂꯩꯕꯅꯤ ꯂꯥꯟꯐꯝꯗ ꯕ꯭ꯔꯤꯍꯅꯂꯥ ꯍꯥꯏꯕꯗꯨ꯫ ꯁꯥꯊꯧꯕꯗꯁꯨ ꯗꯥꯔꯨꯛꯇꯒꯤ ꯇꯥꯗꯕꯅꯤ꯫ ꯕ꯭ꯔꯤꯍꯅꯂꯥꯅ ꯁꯥꯔꯊꯤ ꯑꯣꯏꯔꯕ, ꯏꯟꯗ꯭ꯔꯅ ꯆꯤꯡꯕꯅ ꯀꯧꯔꯣꯛꯀꯤ ꯃꯤꯆꯪ ꯑꯣꯏꯈ꯭ꯔꯕꯁꯨ, ꯖꯨꯕꯔꯥꯖ ꯎꯇꯣꯔꯕꯨ ꯃꯥꯏꯊꯤꯕ ꯄꯤꯕꯤꯅꯕ ꯃꯥꯂꯦꯝ ꯑꯁꯤꯗ ꯀꯅꯥꯒꯤ ꯃꯇꯤꯛ ꯂꯩꯇꯦ, ꯅꯤꯡꯊꯧꯔꯦꯜ꯫ ꯈꯨꯔꯨꯝꯖꯔꯤ ꯃꯍꯥꯔꯥꯖ꯫ ꯑꯁꯦꯡꯕ ꯍꯥꯏꯌꯨ ꯗꯨꯠ, ꯑꯩꯒꯤ ꯏꯆꯥ ꯎꯇꯣꯔ ꯀꯧꯔꯣꯛ ꯁꯦꯅꯥꯁꯤꯡꯅ ꯍꯥꯠꯈ꯭ꯔꯦ ꯅꯠꯇ꯭ꯔꯒ ꯐꯥꯗꯨꯅ ꯄꯨꯈ꯭ꯔꯦ? ꯇꯞꯊꯕꯤꯌꯨ ꯃꯍꯥꯔꯥꯖ꯫ ꯀꯨꯃꯥꯔ ꯎꯇꯣꯔꯅ ꯀꯨꯔꯨ ꯇꯦꯡꯒꯣꯜ ꯉꯝꯗꯨꯅ ꯁꯟꯕꯤ ꯁꯅꯥꯎ ꯃꯨꯜꯂꯛꯄꯒꯤ ꯂꯥꯟꯉꯝꯕꯒꯤ ꯄꯥꯎ ꯃꯍꯥꯔꯥꯖꯗ ꯄꯤꯔꯨ ꯍꯥꯏꯅ ꯃꯖꯥ ꯏꯕꯨꯡꯉꯣ ꯀꯨꯃꯥꯔ ꯎꯇꯣꯔꯅ ꯊꯥꯕꯤꯔꯛꯄ ꯗꯨꯠꯅꯤ꯫ ꯁꯥꯔꯊꯤ ꯕ꯭ꯔꯤꯍꯅꯂꯥꯒ ꯂꯣꯏꯅꯅ ꯁꯅꯥꯅꯥꯛꯇ ꯆꯪꯖꯔꯛꯅꯕ ꯌꯥꯊꯪ ꯅꯤꯖꯔꯛꯏ ꯃꯍꯥꯔꯥꯖ꯫ ꯀꯔꯤ ꯍꯥꯏꯕ? ꯑꯩꯒꯤ ꯈ꯭ꯋꯥꯏꯒꯤ ꯑꯇꯣꯟꯕ ꯑꯉꯥꯡ ꯑꯣꯏꯔꯤꯕ ꯎꯇꯣꯔꯅ ꯀꯨꯔꯨ ꯇꯦꯡꯒꯣꯜ ꯉꯝꯗꯨꯅ ꯁꯟꯕꯤ ꯁꯅꯥꯎ ꯃꯨꯜꯂꯛꯂꯦ꯫ ꯄꯥꯎ ꯄꯨꯔꯛꯄ ꯗꯨꯠ꯫ ꯃꯍꯥꯔꯥꯖ꯫ ꯅꯍꯥꯛ ꯉꯁꯤꯗꯒꯤ ꯁꯦꯅꯥꯄꯇꯤ ꯍꯥꯞꯂꯕꯅꯤ꯫ ꯁꯟ ꯁꯦꯟꯕꯒꯤ ꯊꯕꯛ ꯊꯥꯗꯣꯛꯂꯣ꯫ ꯃꯠꯁ ꯗꯦꯁ ꯑꯁꯤꯗ ꯅꯅꯤꯡ ꯇꯝꯅ ꯂꯩꯖꯔꯣ꯫ ꯍꯧꯖꯤꯛꯃꯛ ꯆꯠꯂꯨ ꯍꯥꯏꯌꯨ ꯖꯨꯕꯔꯥꯖ ꯎꯇꯣꯔꯗ꯫ ꯈꯨꯔꯨꯝꯖꯔꯤ, ꯁꯅꯥ ꯌꯥꯊꯪ꯫ ꯃꯖꯥ ꯏꯕꯨꯡꯉꯣꯗ ꯇꯝꯖꯔꯨꯒꯦ ꯃꯍꯥꯔꯥꯖ꯫ ꯀꯪꯀ ꯊꯥꯀꯨꯔ꯫ ꯃꯍꯥꯔꯥꯖ꯫ ꯑꯉꯥꯡ ꯑꯣꯏꯔꯤꯕ ꯑꯩꯒꯤ ꯏꯆꯥ ꯎꯇꯣꯔꯅ ꯀꯨꯔꯨ ꯇꯦꯡꯒꯣꯜ ꯉꯝꯂꯛꯇꯨꯅ ꯁꯟꯕꯤ ꯁꯅꯥꯎ ꯃꯨꯟꯗꯨꯅ ꯄꯨꯔꯛꯂꯦ꯫ ꯀꯌꯥꯗ ꯅꯨꯡꯉꯥꯏꯔꯕ ꯊꯥꯀꯨꯔ꯫ ꯑꯩꯗꯤ ꯍꯥꯟꯅ ꯃꯍꯥꯔꯥꯖꯗ ꯍꯥꯏꯖꯕꯅꯤ, ꯕ꯭ꯔꯤꯍꯅꯂꯥꯅ ꯁꯥꯔꯊꯤ ꯑꯣꯏꯔꯕ ꯀꯧꯔꯣꯛ ꯇꯦꯡꯒꯣꯜ ꯉꯝꯂꯛꯄ ꯑꯉꯛꯄ ꯅꯠꯇꯦ ꯃꯍꯥꯔꯥꯖ꯫ ꯇꯥꯔꯤꯕ꯭ꯔꯥ ꯃꯠꯁ ꯗꯦꯁꯀꯤ ꯃꯟꯇ꯭ꯔꯤ ꯑꯃꯗꯤ ꯁꯦꯅꯥ ꯄꯨꯝꯅꯃꯛ? ꯑꯩꯒꯤ ꯏꯆꯥ ꯎꯇꯣꯔꯅ ꯂꯥꯜ ꯉꯝꯗꯨꯅ ꯂꯥꯛꯀꯗꯕ ꯂꯝꯕꯤ ꯑꯁꯤꯒꯤ ꯅꯥꯛ ꯌꯦꯠꯇ ꯂꯐꯨ ꯆꯨ ꯌꯨꯡꯉꯨ꯫ ꯂꯝꯕꯤ ꯑꯁꯦ ꯏꯪꯒ꯭ꯔꯤ ꯁꯤꯠꯂꯨ꯫ ꯃꯅꯝ ꯅꯨꯡꯁꯤꯔꯕ ꯍꯩꯄꯥꯜ ꯂꯩꯄꯥꯜ ꯊꯥꯎ ꯈꯨꯗꯛ ꯑꯁꯤꯗ꯫ ꯑꯩꯒꯤ ꯏꯆꯥ ꯎꯇꯣꯔ ꯅꯠꯇꯅ ꯚꯥꯔꯠ ꯚꯨꯃꯤꯗ ꯀꯨꯔꯨ ꯇꯦꯡꯒꯣꯜ ꯉꯝꯂꯛꯄ ꯀꯅꯥꯁꯨ ꯌꯥꯎꯈꯤꯗ꯭ꯔꯤ꯫ ꯎꯇꯣꯔ ꯖꯨꯕꯔꯥꯖ ꯁꯥꯒꯩ ꯑꯁꯤꯒꯤ ꯊꯝꯃꯣꯏꯅꯤ꯫ ꯎꯇꯔꯥꯅ ꯆꯤꯡꯕ ꯀꯟꯌꯥ ꯄꯨꯝꯅꯃꯛ ꯃꯪꯒꯣꯜꯒꯤ ꯁꯩꯁꯛꯀ ꯂꯣꯏꯅꯅ ꯍꯔꯥꯎ ꯖꯒꯣꯏꯅ ꯅꯕꯨꯡ ꯏꯕꯨꯡꯉꯣ ꯖꯨꯕꯔꯥꯖ ꯎꯇꯣꯔ ꯕ꯭ꯔꯤꯍꯅꯂꯥ ꯑꯣꯛꯅꯕ ꯊꯧꯔꯥꯡ ꯇꯧꯔꯣ꯫ ꯊꯤꯜꯂꯦ, ꯏꯆꯥꯒꯤ ꯖꯣꯏ ꯂꯥꯎꯈꯠꯂꯣ꯫ ꯎꯇꯣꯔ ꯖꯨꯕꯔꯥꯖꯒꯤ! ꯃꯠꯁ ꯗꯦꯁ ꯖꯨꯕꯔꯥꯖ ꯎꯇꯣꯔꯒꯤ! ꯃꯠꯁ ꯗꯦꯁ ꯖꯨꯕꯔꯥꯖ ꯎꯇꯣꯔꯒꯤ! ꯀꯪꯀ ꯊꯥꯀꯨꯔ! ꯃꯍꯥꯔꯥꯖ꯫ ꯑꯩꯒꯤ ꯈ꯭ꯋꯥꯏꯗꯒꯤ ꯑꯇꯣꯟꯕ ꯀꯨꯃꯥꯔ ꯎꯇꯣꯔꯅ ꯚꯤꯁꯃ ꯗ꯭ꯔꯣꯟ, ꯃꯍꯥꯕꯤꯔ ꯀꯔꯅ ꯌꯥꯎꯔꯤꯕ ꯀꯨꯔꯨꯒꯤ ꯑꯆꯧꯕ ꯇꯦꯡꯒꯣꯜ ꯉꯝꯂꯛꯄꯒꯤ ꯄꯥꯎ ꯇꯥꯕꯗ ꯀꯌꯥꯗ ꯅꯨꯡꯉꯥꯏꯔꯕ ꯊꯥꯀꯨꯔ! ꯕ꯭ꯔꯤꯍꯅꯂꯥꯅ ꯁꯥꯔꯊꯤ ꯑꯣꯏꯔꯕ, ꯚꯤꯁꯃ, ꯗ꯭ꯔꯣꯟ, ꯀꯔꯅꯗ ꯅꯠꯇꯅ ꯏꯟꯗ꯭ꯔꯗꯦꯕ ꯃꯁꯥꯃꯛ ꯌꯥꯎꯔꯕꯁꯨ ꯀꯨꯃꯥꯔ ꯎꯇꯣꯔꯕꯨ ꯀꯅꯥ ꯑꯃꯠꯇꯅ ꯂꯥꯛꯆꯕ ꯉꯝꯂꯣꯏ ꯍꯥꯏꯅ ꯃꯍꯥꯔꯥꯖꯗ ꯍꯪꯒꯠꯆꯈꯤꯕꯗꯨ꯫ ꯏꯆꯥꯅ ꯀꯨꯔꯨꯒꯤ ꯑꯀꯧꯍꯤꯅꯤ 11 ꯉꯝꯂꯛꯄꯒꯤ ꯅꯨꯡꯉꯥꯏꯕꯅ ꯑꯩꯍꯥꯛ ꯂꯩꯐꯝ ꯈꯪꯗ꯭ꯔꯦ꯫ ꯏꯆꯥ ꯂꯥꯛꯄ ꯉꯥꯏꯕ ꯑꯣꯏꯅ ꯆꯧꯕꯣꯔ ꯁꯥꯟꯅꯁꯤ ꯊꯥꯀꯨꯔ ꯀꯪꯀꯥ꯫ ꯃꯍꯥꯔꯥꯖ꯫ ꯅꯤꯡꯊꯧ ꯏꯁꯥꯃꯛꯅ ꯆꯧꯕꯣꯔ ꯂꯥꯏꯌꯨꯝ ꯊꯥꯔꯦ ꯊꯥꯀꯨꯔ꯫ ꯅꯨꯡꯉꯥꯏꯕꯒꯤ ꯃꯊꯛꯇ ꯍꯦꯟꯅ ꯅꯨꯡꯉꯥꯏꯅꯕ ꯆꯧꯕꯣꯔ ꯍꯨꯟꯕꯤꯌꯣ ꯊꯥꯀꯨꯔ꯫ ꯃꯇꯝ ꯆꯥꯗꯦ ꯃꯍꯥꯔꯥꯖ꯫ ꯍꯔꯥꯎ ꯅꯨꯡꯉꯥꯏꯔꯤꯉꯩ ꯆꯧꯕꯣꯔꯗ ꯄꯨꯛꯅꯤꯡ ꯆꯪꯕ ꯉꯝꯂꯣꯏ꯫ ꯃꯍꯥꯔꯥꯖꯅ ꯍꯦꯟꯅ ꯈꯪꯕꯤ꯫ ꯆꯧꯕꯣꯔ ꯑꯐꯕ ꯊꯕꯛ ꯅꯠꯇꯦ꯫ ꯂꯛꯈꯤ ꯔꯥꯖ꯭ꯌ ꯃꯥꯡꯉꯤ, ꯌꯦꯛꯅꯕ ꯆꯥꯎꯈꯠ꯫ ꯃꯍꯥꯔꯥꯖꯅ ꯄꯥꯟꯗꯣꯞꯀꯤ ꯗꯁꯥ ꯇꯥꯈꯤꯕꯒꯤ ꯄꯥꯎ ꯇꯥꯕꯤꯔꯝꯂꯒꯅꯤ꯫ ꯆꯧꯕꯣꯔꯗ ꯃꯈꯣꯏꯒꯤ ꯂꯩꯖꯕ ꯔꯥꯖ꯭ꯌ ꯁꯝꯄꯗ ꯄꯨꯝꯕ ꯃꯥꯡꯕꯅꯤ꯫ ꯑꯋꯥꯕ ꯀꯌꯥꯅꯤ ꯃꯈꯣꯏꯅ ꯐꯪꯈꯤꯕ꯫ ꯊꯥꯀꯨꯔꯅ ꯍꯥꯏꯕꯤꯔꯤꯕ ꯑꯆꯨꯝꯕꯅꯤ꯫ ꯄꯥꯟꯗꯣꯞ ꯖꯥꯗꯨ ꯆꯧꯕꯣꯔꯗ ꯔꯥꯖ꯭ꯌ ꯁꯝꯄꯠꯇ ꯃꯥꯡꯈꯤꯕꯅꯤ꯫ ꯃꯗꯨꯒꯤ ꯂꯃꯟ ꯈꯨꯝꯕ ꯑꯣꯏꯅ ꯂꯧꯅꯝ ꯆꯧꯕꯣꯔꯒꯤ ꯃꯄꯥꯟꯅ ꯔꯥꯖ ꯆꯀ꯭ꯔꯕꯅꯤꯅꯤ ꯍꯥꯏꯖꯕ ꯀꯨꯔꯨ ꯅꯤꯡꯊꯧ ꯗꯨꯔꯌꯣꯙꯟꯒꯤ ꯅꯥꯄꯜ ꯑꯩꯒꯤ ꯑꯉꯥꯡ ꯑꯣꯏꯔꯤꯕ ꯏꯆꯥ ꯎꯇꯣꯔꯅ ꯊꯨꯗꯦꯛꯄꯒꯤ ꯋꯥꯁꯦ ꯃꯥꯂꯦꯝ ꯑꯁꯦ ꯁꯦꯠ ꯀꯥꯏꯅ ꯁꯤꯟ ꯊꯨꯡꯈ꯭ꯔꯕꯅꯤ꯫ ꯄ꯭ꯔꯤꯊꯤꯕꯤꯒꯤ ꯅꯤꯡꯊꯧ ꯄꯨꯝꯅꯃꯛꯅ ꯑꯩꯒꯤ ꯏꯆꯥ ꯎꯇꯣꯔꯕꯨ ꯀꯤꯕꯅ ꯊꯛ ꯊꯛ ꯅꯤꯛꯈ꯭ꯔꯕꯅꯤ꯫ ꯍꯧꯖꯤꯛꯇꯤ ꯑꯩꯒꯤ ꯏꯆꯥ ꯎꯇꯣꯔꯒꯤ ꯄꯥꯡꯒꯜ ꯊꯧꯅꯥꯅ ꯑꯩꯒꯤ ꯌꯦꯛꯅꯕ ꯄꯨꯝꯅꯃꯛ ꯖꯣꯝꯗ ꯂꯥꯏꯅ ꯊꯥꯔꯒꯅꯤ꯫ ꯃꯍꯥꯔꯥꯖ, ꯎꯇꯣꯔ ꯖꯨꯕꯔꯥꯖꯁꯨ ꯃꯇꯤꯛ ꯃꯊꯧꯅꯥ ꯂꯩꯖꯔꯦ, ꯑꯉꯥꯡ ꯑꯣꯏꯔꯕꯁꯨ꯫ ꯑꯗꯨꯕꯨ ꯕ꯭ꯔꯤꯍꯟꯅꯂꯥ ꯂꯩꯔꯤꯉꯩ ꯀꯔꯤ ꯀꯤꯐꯝ ꯂꯩꯔꯤꯕ? ꯚꯤꯁꯃ, ꯗ꯭ꯔꯣꯟ, ꯑꯪꯒꯙꯤꯄꯇꯤ ꯀꯔꯅ ꯌꯥꯎꯔꯤꯕ ꯀꯨꯔꯨꯒꯤ ꯑꯆꯧꯕ ꯇꯦꯡꯒꯣꯜꯕꯨ ꯂꯥꯏꯅ ꯃꯥꯏꯊꯤꯕ ꯄꯤꯕ ꯉꯝꯕ ꯁꯥꯒꯩꯒꯤ ꯊꯥꯎꯃꯩ ꯑꯩꯒꯤ ꯏꯆꯥ ꯎꯇꯣꯔꯕꯨ ꯊꯥꯀꯨꯔ ꯀꯪꯀꯅ ꯑꯃꯠꯇꯁꯨ ꯊꯥꯒꯠꯇ꯭ꯔꯤꯕ ꯀꯔꯤꯒꯤꯅꯣ? ꯁꯣꯀꯥ! ꯊꯥꯒꯠꯆꯔꯤ ꯃꯍꯥꯔꯥꯖ꯫ ꯎꯇꯣꯔ ꯖꯨꯕꯔꯥꯖꯅ ꯀꯨꯔꯨ ꯉꯝꯕꯗꯤ ꯕ꯭ꯔꯤꯍꯟꯅꯂꯥꯅ ꯁꯥꯔꯊꯤ ꯑꯣꯏꯕꯅꯅꯤ꯫ ꯀꯔꯤ ꯂꯩꯇꯕ ꯕ꯭ꯔꯤꯍꯟꯅꯂꯥꯗ ꯄꯨꯡꯁꯛꯄꯨ ꯀꯔꯤꯒꯤ ꯊꯥꯀꯨꯔꯅ ꯃꯤꯀꯨꯞ ꯈꯨꯗꯤꯡꯒꯤ ꯊꯥꯒꯠꯄ? ꯃꯥꯒꯨꯝꯕꯕꯨ ꯀꯔꯤꯒꯤ ꯍꯟꯅ ꯍꯟꯅ ꯊꯥꯒꯠꯄ? ꯂꯥꯟꯐꯝꯗ ꯏꯆꯥꯒꯤ ꯃꯇꯦꯡ ꯄꯥꯡꯂꯝꯕ ꯌꯥꯏ꯫ ꯃꯥꯒꯤ ꯀꯔꯤ ꯃꯇꯤꯛ ꯂꯩꯗꯨꯅ ꯑꯩꯒꯤ ꯃꯥꯡꯗ ꯍꯟꯅ ꯍꯟꯅ ꯊꯥꯒꯠꯄ? ꯇꯥꯕꯗ ꯑꯩꯒꯤ ꯅꯥꯀꯣꯡ ꯑꯁꯦ ꯐꯨꯟꯈ꯭ꯔꯦ꯫ ꯅꯇꯤꯛ ꯀꯔꯤ ꯂꯩꯗꯨꯅ ꯍꯟꯅ ꯍꯟꯅ ꯊꯥꯒꯠꯆꯕ? ꯁꯣꯀꯥ! ꯀ꯭ꯔꯤꯁꯅ, ꯀ꯭ꯔꯤꯁꯅ, ꯃꯍꯥꯔꯥꯖ꯫ ꯑꯔꯦꯝꯕꯗ ꯕ꯭ꯔꯤꯍꯟꯅꯂꯥ ꯊꯥꯒꯠꯇꯨꯅ ꯑꯩꯕꯨ ꯁꯥꯎꯍꯟꯕꯗꯒꯤ ꯆꯧꯕꯣꯔ ꯁꯥꯐꯨ ꯀꯟꯅ ꯂꯪꯕꯗ ꯆꯧꯕꯣꯔꯒꯤ ꯃꯁꯦꯛꯅ ꯊꯥꯀꯨꯔꯒꯤ ꯂꯥꯏꯕꯛꯇ ꯏ ꯈꯔ ꯊꯣꯛꯈ꯭ꯔꯦ꯫ ꯀꯔꯤ ꯍꯦꯟꯅ ꯋꯥꯒꯗꯒꯦ? ꯑꯩꯒꯤ ꯏꯆꯥꯕꯨ ꯈꯤꯇꯪ ꯊꯥꯒꯠꯄꯗ꯫ ꯃꯍꯥꯔꯥꯖ, ꯑꯩꯗꯤ ꯑꯃꯨꯛꯇ ꯑꯔꯥꯟꯕ ꯍꯥꯏꯗꯦ꯫ ꯑꯩꯒꯤ ꯄꯨꯟꯁꯤꯗꯤ ꯑꯃꯨꯛꯇꯁꯨ ꯁꯥꯎꯕ ꯂꯩꯇꯦ꯫ ꯃꯍꯥꯔꯥꯖꯗ ꯍꯥꯟꯅ ꯍꯥꯏꯖꯕꯅꯤ, ꯆꯧꯕꯣꯔ ꯁꯥꯟꯅꯕ ꯃꯇꯝ ꯅꯠꯇꯦ ꯍꯥꯏꯗꯨꯅ꯫ ꯀ꯭ꯔꯤꯁꯅ, ꯀ꯭ꯔꯤꯁꯅ, ꯊꯥꯀꯨꯔ, ꯀ꯭ꯔꯤꯁꯅ ꯅꯗꯤꯒꯤ ꯏꯁꯤꯡ ꯌꯥꯎꯔꯕ ꯁꯅꯥꯒꯤ ꯄꯨꯈꯝ ꯑꯁꯤꯗ ꯏ ꯑꯗꯨ ꯈꯛꯇ꯭ꯔꯤꯕ ꯐꯥꯎꯕ ꯇꯥꯍꯟꯕꯤꯔꯣ꯫ ꯈꯨꯠ ꯑꯗꯨ ꯄꯨꯈꯝꯗ ꯌꯥꯎꯔꯤꯕ ꯏꯁꯤꯡ ꯑꯁꯤꯗ ꯁꯦꯡꯗꯣꯛꯄꯤꯔꯣ꯫ ꯅꯅꯥꯏꯅ ꯀ꯭ꯔꯤꯁꯅ ꯅꯗꯤꯗ ꯍꯩꯊꯖꯔꯨꯔꯒꯦ꯫ ꯌꯥꯝꯅ ꯆꯦꯛꯁꯤꯟꯅ ꯏ ꯑꯁꯦ ꯂꯩꯕꯥꯛ ꯇꯥꯗꯅꯕ ꯍꯣꯠꯅꯧ, ꯁꯩꯔꯟꯙ꯭ꯔꯤ꯫ ꯅꯌꯥꯊꯪ ꯑꯗꯨꯃꯛ ꯂꯩꯕꯥꯛ ꯇꯥꯍꯟꯖꯔꯣꯏ꯫ ꯅꯅꯥꯏ ꯆꯠꯆꯔꯦ꯫ ꯃꯍꯥꯔꯥꯖ, ꯈꯨꯔꯨꯝꯖꯔꯤ꯫ ꯃꯖꯥ ꯏꯕꯨꯡꯉꯣ ꯖꯨꯕꯔꯥꯖ ꯎꯇꯣꯔ ꯕ꯭ꯔꯤꯍꯅꯂꯥꯒ ꯂꯣꯏꯅꯅ ꯂꯥꯟꯉꯝꯕꯒꯤ ꯄꯥꯎ ꯇꯝꯖꯔꯅꯕ ꯌꯥꯊꯪ ꯅꯤꯖꯔꯛꯂꯤ, ꯃꯍꯥꯔꯥꯖ꯫ ꯕ꯭ꯔꯤꯍꯅꯂꯥꯒ ꯂꯣꯏꯅꯅ ꯑꯩꯒꯤ ꯏꯆꯥ ꯎꯇꯣꯔ ꯆꯪꯂꯛꯎ ꯍꯥꯏꯌꯨ꯫ ꯉꯥꯏꯈꯣ ꯗꯨꯠ, ꯑꯩꯒꯤ ꯋꯥ ꯑꯃꯇꯪ ꯇꯥꯈꯣ꯫ ꯖꯨꯕꯔꯥꯖ ꯎꯇꯣꯔ ꯃꯊꯟꯇ ꯃꯍꯥꯔꯥꯖꯒꯤ ꯅꯥꯛꯇ ꯆꯪꯍꯜꯂꯛꯎ꯫ ꯑꯗꯨꯒ ꯕ꯭ꯔꯤꯍꯅꯂꯥꯗꯤ ꯃꯐꯝ ꯑꯁꯤꯗꯒꯤ ꯍꯟꯈ꯭ꯔꯣ, ꯆꯪꯂꯛꯄ ꯌꯥꯗꯦ ꯍꯥꯏꯅ ꯀꯪꯀ ꯊꯥꯀꯨꯔꯅ ꯍꯥꯏꯔꯛꯏ ꯇꯝꯃꯨ ꯕ꯭ꯔꯤꯍꯅꯂꯥꯗ꯫ ꯀꯪꯀ ꯊꯥꯀꯨꯔꯒꯤ ꯌꯥꯊꯪ ꯅꯅꯥꯏ ꯆꯠꯆꯔꯤ꯫ ꯀꯔꯤꯒꯤꯗꯃꯛꯇ ꯕ꯭ꯔꯤꯍꯅꯂꯥꯕꯨ ꯆꯪꯍꯜꯂꯛꯀꯅꯨ ꯍꯥꯏꯅ ꯊꯤꯡꯂꯤꯕꯅꯣ, ꯊꯥꯀꯨꯔ? ꯅꯖꯥ ꯏꯕꯨꯡꯉꯣ ꯖꯨꯕꯔꯥꯖ ꯎꯇꯣꯔꯒꯤ ꯑꯁꯦꯡꯕ ꯑꯆꯨꯝꯕ ꯂꯥꯟꯒꯤ ꯄꯥꯎ ꯇꯥꯕ ꯐꯪꯅꯅꯕ ꯕ꯭ꯔꯤꯍꯅꯂꯥꯕꯨ ꯃꯐꯝ ꯑꯁꯤꯗ ꯆꯪꯍꯜꯂꯛꯀꯅꯨ ꯊꯤꯡꯖꯕꯅꯤ, ꯃꯍꯥꯔꯥꯖ꯫ ꯕ꯭ꯔꯤꯍꯅꯂꯥ ꯌꯥꯎꯔꯕꯗꯤ ꯃꯍꯥꯛꯀꯤ ꯌꯦꯡꯕꯤꯗꯨꯅ ꯑꯆꯨꯝꯕ ꯂꯥꯟꯒꯤ ꯄꯥꯎ ꯈꯪꯒꯅꯤ꯫ ꯑꯆꯨꯝꯕꯅꯤ, ꯊꯥꯀꯨꯔ꯫ ꯕ꯭ꯔꯤꯍꯅꯂꯥꯒꯤ ꯌꯦꯡꯕꯤꯗꯨꯅ ꯑꯩꯒꯤ ꯏꯆꯥꯅ ꯑꯆꯨꯝꯕ ꯂꯥꯟꯄꯥꯎ ꯇꯝꯗꯕ ꯌꯥꯏ꯫ ꯈꯨꯔꯨꯝꯖꯔꯤ ꯄꯥꯕꯨꯡ ꯃꯍꯥꯔꯥꯖ꯫ ꯀꯪꯀ ꯊꯥꯀꯨꯔꯒꯤ ꯆꯣꯔꯣꯟꯗ ꯇꯣꯜꯂꯕ ꯖꯨꯕꯔꯥꯖ ꯎꯇꯣꯔ ꯉꯛꯇ ꯐꯤ ꯌꯦꯠꯂꯒ ꯗꯟꯗꯕꯣꯠ ꯇꯥꯅ ꯈꯨꯔꯨꯝꯖꯔꯤ꯫ ꯖꯨꯕꯔꯥꯖ꯫ ꯑꯩꯒꯤ ꯏꯆꯥꯅ ꯀꯪꯀꯗ ꯗꯟꯗꯕꯣꯠ ꯇꯥꯅ ꯈꯨꯔꯨꯝꯕ꯫ ꯄꯥꯕꯨꯡ ꯃꯍꯥꯔꯥꯖ, ꯀꯔꯤꯒꯤꯗꯃꯛꯇ ꯀꯪꯀ ꯊꯥꯀꯨꯔꯅ ꯂꯩꯃꯥꯏꯗ ꯐꯝꯂꯤꯕ? ꯂꯥꯏꯕꯛꯇꯅ ꯀꯔꯤꯒꯤ ꯏꯈꯦꯡ ꯇꯩꯔꯤꯕ? ꯃꯁꯗꯦꯁ ꯃꯤꯠꯅ ꯀꯨꯞꯄꯗ ꯃꯥꯡꯂꯒꯗ꯭ꯔꯥ ꯍꯥꯏꯅ꯫ ꯖꯨꯕꯔꯥꯖ, ꯃꯤꯄꯥꯏꯕ ꯇꯧꯒꯅꯨ꯫ ꯑꯩꯒꯤ ꯂꯥꯏꯕꯛꯇ ꯏ ꯇꯩꯕꯒꯤ ꯀꯔꯤ ꯐꯠꯇꯕ ꯊꯣꯛꯇꯅꯕ ꯑꯩꯍꯥꯛꯅ ꯄ꯭ꯔꯇꯤꯀꯥꯔ ꯂꯣꯏꯈ꯭ꯔꯕꯅꯤ꯫ ꯅꯄꯨꯛꯅꯤꯡꯒꯤ ꯑꯀꯤꯕ ꯊꯥꯗꯣꯛꯂꯒ ꯂꯥꯟꯒꯤ ꯄꯥꯎ ꯇꯝꯃꯨ꯫ ꯏꯄꯨ ꯕ꯭ꯔꯤꯍꯅꯂꯥꯕꯨ ꯄꯥꯕꯨꯡꯒꯤ ꯅꯥꯛꯇ ꯊꯥꯀꯨꯔ ꯀꯪꯀꯅ ꯆꯪꯂꯛꯄ ꯌꯥꯔꯣꯏ ꯊꯤꯡꯈꯤꯕꯒꯤ ꯃꯔꯝ, ꯊꯥꯀꯨꯔꯒꯤ ꯂꯥꯏꯕꯛꯇꯒꯤ ꯏ ꯎꯈꯤꯅꯤ ꯍꯥꯏꯗꯨꯅ ꯆꯪꯍꯟꯗꯕ ꯙꯔꯃ ꯂꯩꯕ ꯊꯥꯀꯨꯔꯅ꯫ ꯀꯪꯀ ꯊꯥꯀꯨꯔꯒꯤ ꯂꯥꯏꯕꯛꯇꯒꯤ ꯏ ꯇꯥꯈꯤꯕꯒꯤ ꯀꯔꯤꯒꯤ ꯑꯗꯨꯛ ꯆꯤꯡꯅꯔꯤ ꯎꯇꯣꯔ? ꯀꯔꯝꯅ ꯇꯥꯈꯤꯕ ꯏꯄꯥ ꯍꯥꯏꯒꯦ ꯇꯥꯎ꯫ ꯄꯥꯕꯨꯡ ꯃꯍꯥꯔꯥꯖ꯫ ꯀꯧꯔꯞꯅ ꯈꯣꯝꯗꯨꯅ ꯄꯨꯈ꯭ꯔꯕ ꯑꯩꯒꯤ ꯁꯟꯌꯥꯝꯕꯨ ꯏꯆꯥꯅ ꯃꯨꯜꯂꯒ ꯄꯨꯔꯛꯏ꯫ ꯀꯧꯔꯞ ꯇꯦꯡꯒꯣꯜ ꯃꯥꯏꯊꯤꯕ ꯄꯤꯔꯒ ꯂꯥꯟꯉꯝ ꯐꯤꯔꯥꯜ ꯊꯦꯠꯇꯨꯅ ꯍꯜꯂꯛꯂꯦ ꯇꯥꯕꯗ ꯏꯄꯥꯗꯤ ꯍꯔꯥꯎꯕꯅ, ꯅꯨꯡꯉꯥꯏꯕꯅ ꯉꯥꯎꯗꯨꯅ ꯅꯪꯕꯨ ꯍꯟꯅ ꯍꯟꯅ ꯊꯥꯒꯠꯄꯅꯤ꯫ ꯀꯪꯀ ꯊꯥꯀꯨꯔꯅ ꯅꯪꯕꯨ ꯊꯥꯒꯠꯇꯅ, ꯀꯣꯟꯅꯇꯩꯅꯅ ꯕ꯭ꯔꯤꯍꯅꯂꯥꯕꯨ ꯊꯥꯒꯠꯄꯗ ꯑꯩꯅ ꯁꯥꯎꯗꯨꯅ ꯆꯧꯕꯣꯔ ꯃꯔꯨ ꯁꯥꯐꯨ ꯀꯟꯅ ꯂꯪꯕꯗ ꯀꯪꯀꯒꯤ ꯂꯥꯏꯕꯛꯇ ꯄꯥꯟꯗꯨꯅ ꯏ ꯈꯔꯗꯪ ꯊꯣꯛꯈꯤꯕꯅꯤ꯫ ꯀꯔꯤꯒꯤꯅꯣ ꯅꯍꯥꯛꯅ ꯀꯪꯀꯗꯒꯤ ꯏ ꯈꯖꯤꯛꯇꯪ ꯊꯣꯛꯈꯤꯕꯒꯤ ꯀꯔꯤꯒꯤ ꯑꯗꯨꯛ ꯃꯤꯄꯥꯏꯔꯤꯕ? ꯀꯔꯤꯒꯤ ꯑꯗꯨꯛ ꯀꯤꯔꯤꯕ? ꯃꯥꯡꯂꯦ, ꯃꯥꯡꯂꯦ ꯄꯥꯕꯨꯡ ꯃꯍꯥꯔꯥꯖ꯫ ꯀꯪꯀ ꯊꯥꯀꯨꯔꯕꯨ ꯑꯆꯝꯕ ꯕ꯭ꯔꯥꯍꯃꯟꯅꯤ ꯈꯟꯕꯤꯔꯦ꯫ ꯍꯧꯖꯤꯛꯃꯛ ꯃꯈꯣꯡ ꯀꯣꯟꯅ ꯊꯧꯖꯥꯜ ꯅꯤꯕꯤꯌꯨ ꯄꯥꯕꯨꯡ ꯃꯍꯥꯔꯥꯖ꯫ ꯀꯔꯤꯒꯨꯝꯕ ꯊꯥꯀꯨꯔ ꯀꯪꯀꯅ ꯁꯥꯎꯈ꯭ꯔꯕ, ꯃꯔꯣꯜ ꯑꯍꯨꯝ ꯇꯨꯝꯒꯅꯤ꯫ ꯗꯦꯕꯔꯥꯖ ꯏꯟꯗ꯭ꯔꯒ ꯌꯦꯛꯅꯕ ꯊꯋꯥꯏ ꯍꯤꯡꯒꯅꯤ꯫ ꯀꯪꯀ ꯊꯥꯀꯨꯔꯒ ꯌꯦꯛꯅꯕ ꯑꯣꯏꯔꯕ ꯍꯤꯡꯐꯝ ꯂꯩꯔꯣꯏ꯫ ꯅꯆꯥꯒꯤ ꯋꯥ ꯂꯧꯕꯤꯗꯨꯅ ꯄꯟꯊꯕꯤꯔꯅꯨ ꯄꯥꯕꯨꯡ ꯃꯍꯥꯔꯥꯖ꯫ ꯃꯇꯝ ꯂꯩꯔꯤꯉꯩ ꯀꯪꯀꯒꯤ ꯃꯈꯣꯡ ꯀꯣꯜꯗꯨꯅ ꯊꯧꯖꯥꯜ ꯅꯤꯕꯤꯌꯨ꯫ ꯅꯠꯇ꯭ꯔꯕꯗꯤ ꯄꯨꯝꯅꯃꯛ ꯃꯥꯡꯂꯒꯅꯤ꯫ ꯀꯔꯤꯅꯣ ꯅꯪꯅ ꯍꯥꯏꯔꯤꯕꯗꯣ, ꯎꯇꯣꯔ? ꯀꯧꯔꯣꯞ ꯉꯝꯕ ꯏꯆꯥꯅ ꯀꯔꯤꯒꯤ ꯅꯠꯇꯕꯒꯤꯗꯃꯛꯇ ꯑꯗꯨꯛ ꯀꯤꯔꯤꯕ? ꯃꯔꯝ ꯀꯣꯟꯅ ꯍꯪꯒꯠꯆꯒꯦ꯫ ꯍꯥꯟꯅ ꯀꯪꯀ ꯊꯥꯀꯨꯔꯒꯤ ꯊꯧꯖꯥꯜ ꯅꯤꯕꯤꯈꯣ꯫ ꯅꯠꯇ꯭ꯔꯕꯗꯤ ꯃꯁꯗꯦꯁ ꯃꯤꯠꯅ ꯀꯨꯞꯄꯗ ꯇꯥꯡꯒꯣꯏ ꯑꯣꯏꯔꯅꯤ꯫ ꯃꯤꯠꯅ ꯀꯨꯞꯄꯗ ꯇꯥꯡꯒꯣꯏ꯫ ꯀꯪꯀ ꯊꯥꯀꯨꯔ꯫ ꯃꯍꯥꯔꯥꯖ꯫ ꯈꯪꯖꯗꯕꯅ ꯑꯩꯍꯥꯛꯀꯤ ꯏꯔꯥꯜ ꯄꯨꯝꯅꯃꯛ ꯉꯥꯛꯄꯤꯒꯅꯤ꯫ ꯊꯥꯀꯨꯔꯒꯤ ꯆꯣꯔꯣꯟꯗ ꯗꯟꯗꯕꯣꯠ ꯇꯥꯅ ꯈꯨꯔꯨꯝꯖꯔꯤ꯫ ꯑꯩꯅ ꯂꯪꯖꯈꯤꯕ ꯄꯨꯝꯅꯃꯛ ꯉꯥꯛꯄꯤꯌꯨ ꯊꯥꯀꯨꯔ꯫ ꯃꯍꯥꯔꯥꯖꯅ ꯉꯥꯛꯄꯤꯌꯨ ꯍꯥꯏꯗ꯭ꯔꯤꯉꯩꯒꯤ ꯃꯃꯥꯡꯗ ꯃꯍꯥꯔꯥꯖꯒꯤ ꯑꯃꯗꯤ ꯂꯩꯕꯥꯛ ꯄꯨꯝꯅꯃꯛꯀꯤ ꯈꯨꯗꯣꯡꯊꯤꯕ ꯄꯨꯝꯅꯃꯛ ꯑꯩꯅ ꯉꯥꯛꯊꯣꯛꯆꯈ꯭ꯔꯦ꯫ ꯇꯥꯎ ꯖꯨꯕꯔꯥꯖ, ꯅꯄꯥꯕꯨꯡ ꯃꯍꯥꯔꯥꯖꯅ ꯁꯥꯎꯗꯨꯅ ꯂꯪꯕ ꯆꯧꯕꯣꯔꯒꯤ ꯃꯔꯨꯅ ꯂꯥꯏꯕꯛꯇ ꯄꯥꯟꯗꯨꯅ ꯊꯣꯔꯛꯄ ꯑꯩꯒꯤ ꯂꯥꯏꯕꯛꯀꯤ ꯏ ꯂꯩꯕꯥꯛ ꯇꯥꯗꯅ ꯁꯩꯔꯟꯙ꯭ꯔꯤꯅꯤꯅ ꯀ꯭ꯔꯤꯁꯅꯥ ꯅꯗꯤꯒꯤ ꯏꯁꯤꯡ ꯌꯥꯎꯔꯕ ꯁꯅꯥꯒꯤ ꯄꯨꯈꯝꯗ ꯌꯥꯔꯒ ꯀ꯭ꯔꯤꯁꯅꯥ ꯅꯗꯤꯒꯤ ꯏꯆꯦꯜꯗ ꯇꯤꯟꯈ꯭ꯔꯦ ꯖꯨꯕꯔꯥꯖ꯫ ꯑꯩꯉꯣꯟꯗꯒꯤ ꯇꯥꯔꯛꯄ ꯏꯒꯤ ꯑꯀꯤꯕ ꯊꯥꯗꯣꯛꯂꯨ꯫ ꯏꯄꯨ ꯕ꯭ꯔꯤꯍꯅꯂꯥꯕꯨ ꯀꯪꯀ ꯊꯥꯀꯨꯔꯅ ꯄꯥꯕꯨꯡ ꯁꯅꯥꯅꯥꯛꯇ ꯆꯪꯍꯜꯂꯛꯀꯅꯨ ꯊꯤꯡꯈꯤꯕ ꯃꯇꯝ ꯑꯗꯨꯗꯒꯤ ꯑꯩꯒꯤ ꯄꯨꯛꯅꯤꯡꯗ ꯆꯤꯡꯅꯈꯤꯕ ꯍꯧꯖꯤꯛꯇꯤ ꯀꯣꯛꯆꯔꯦ꯫ ꯄꯨꯝꯅꯃꯛꯀꯤ ꯃꯪꯒꯣꯜ ꯑꯣꯏꯅꯕ ꯀꯪꯀ ꯊꯥꯀꯨꯔꯅ ꯄꯥꯕꯨꯡ ꯃꯍꯥꯔꯥꯖꯕꯨ ꯆꯥꯟꯕꯤꯔꯦ꯫ ꯄꯥꯕꯨꯡ ꯃꯍꯥꯔꯥꯖꯒꯤ ꯁꯅꯥ ꯄꯨꯛꯅꯤꯡ ꯄꯦꯟꯅꯅꯕ ꯀꯨꯔꯨꯒꯤ ꯇꯦꯡꯒꯣꯜ ꯑꯆꯧꯕꯕꯨ ꯖꯨꯕꯔꯥꯖ ꯅꯊꯟꯇꯅ ꯀꯔꯝꯅ ꯉꯝꯂꯛꯄꯒꯤ ꯄꯥꯎ ꯄꯥꯕꯨꯡ ꯁꯅꯥꯆꯣꯔꯣꯟꯗ ꯍꯪꯒꯠꯂꯨ ꯖꯨꯕꯔꯥꯖ꯫ ꯍꯥꯏꯌꯨ ꯏꯄꯥꯒꯤ ꯏꯕꯨꯡꯉꯣ, ꯚꯤꯁꯃ ꯗ꯭ꯔꯣꯟ, ꯃꯍꯥꯔꯊꯤ ꯀꯔꯅ ꯌꯥꯎꯔꯤꯕ ꯀꯨꯔꯨ ꯇꯦꯡꯒꯣꯜ ꯑꯆꯧꯕ ꯀꯔꯝ ꯇꯧꯅ ꯏꯆꯥꯅ ꯉꯝꯂꯛꯄ? ꯄꯥꯕꯨꯡ ꯃꯍꯥꯔꯥꯖ꯫ ꯏꯄꯥꯒꯤ ꯏꯕꯨꯡꯉꯣ, ꯅꯪꯒꯤ ꯅꯒꯨꯟꯅ ꯇꯥꯏꯕꯪ ꯃꯥꯂꯦꯝ ꯁꯤꯟꯈ꯭ꯔꯦ꯫ ꯅꯍꯥꯛꯄꯨ ꯏꯆꯥ ꯑꯣꯏꯅ ꯐꯪꯖꯕ ꯕꯤꯔꯥꯠ ꯀꯧꯕ ꯑꯩꯍꯥꯛ ꯑꯁꯦ ꯀꯌꯥꯗ ꯂꯥꯏꯕꯛ ꯐꯈ꯭ꯔꯕ꯫ ꯃꯍꯥꯔꯥꯖ꯫ ꯇꯦꯡꯒꯣꯜꯒ ꯂꯣꯏꯅꯅ ꯖꯣꯝꯒ ꯃꯥꯟꯅꯔꯕ ꯃꯍꯥꯔꯊꯤ ꯄꯨꯝꯅꯃꯛꯄꯨ ꯅꯇꯨꯡ ꯏꯟꯅꯕ ꯈꯣꯡꯃꯤ ꯑꯃ ꯐꯥꯎꯕ ꯌꯥꯎꯗꯅ ꯅꯊꯟꯇꯅ ꯀꯔꯝꯅ ꯀꯧꯔꯣꯞꯀꯨꯝꯕ ꯃꯥꯏꯊꯤꯕ ꯄꯤꯔꯝꯕ? ꯇꯝꯃꯣ ꯏꯄꯥꯗ, ꯀꯔꯝ ꯇꯧꯅ ꯅꯍꯥꯛꯅ ꯂꯝꯕꯥꯔꯛꯄ ꯎꯇꯣꯔ? ꯇꯁꯦꯡꯅ ꯀꯨꯔꯨ ꯂꯥꯟꯕꯥꯒꯦ ꯆꯠꯆꯕꯅꯤ ꯅꯆꯥ꯫ ꯑꯗꯨꯕꯨ ꯀꯨꯔꯨꯒꯤ ꯇꯦꯡꯒꯣꯜ ꯎꯕꯗ ꯀꯤꯕꯅ ꯏꯁꯥꯁꯤ ꯅꯤꯛꯇꯨꯅ ꯋꯥꯟꯊꯗꯨꯅ ꯗꯣꯂꯥꯏ ꯃꯊꯛꯇ ꯇꯥꯔꯦ꯫ ꯋꯥꯟꯊꯗꯨꯅ ꯗꯣꯂꯥꯏ ꯃꯊꯛꯇ ꯇꯥꯔꯦ꯫ ꯃꯇꯝ ꯑꯗꯨꯗ ꯂꯥꯏꯒꯤ ꯃꯆꯥ ꯑꯃ ꯂꯥꯛꯇꯨꯅ ꯑꯩꯕꯨ ꯒ꯭ꯌꯥꯟ ꯇꯥꯍꯜꯂꯦ, ꯄꯥꯕꯨꯡ ꯃꯍꯥꯔꯥꯖ꯫ ꯃꯁꯥꯃꯛꯅ ꯔꯊꯤ ꯑꯣꯏꯕꯤꯗꯨꯅ ꯃꯤꯠꯅ ꯀꯨꯞꯄꯗ ꯀꯨꯔꯨ ꯇꯦꯡꯒꯣꯜ ꯆꯩꯈꯥꯏꯗꯨꯅ ꯀꯨꯔꯨ ꯁꯦꯅꯥ ꯄꯨꯝꯕ ꯇꯦꯡꯒꯣꯜꯒ ꯂꯣꯏꯅꯅ ꯃꯊ꯭ꯋꯥꯏ ꯍꯤꯡꯅꯕ ꯃꯥꯏꯀꯩ ꯈꯪꯗ ꯆꯦꯟꯈ꯭ꯔꯕ꯫ ꯀꯨꯔꯨꯁꯤꯡꯒꯤ ꯁꯟꯕꯤ ꯁꯅꯥꯎ ꯃꯨꯟꯕꯤꯔꯦ꯫ ꯃꯨꯟꯕꯤꯔꯦ꯫ ꯑꯃ ꯐꯥꯎꯕ ꯋꯥꯠꯇꯅ꯫ ꯑꯩꯅ ꯀꯨꯔꯨ ꯉꯝꯗꯨꯅ ꯁꯟꯕꯤ ꯁꯅꯥꯎ ꯃꯨꯟꯖꯔꯛꯄ ꯅꯠꯇꯦ꯫ ꯀꯨꯔꯨꯒꯤ ꯇꯦꯡꯒꯣꯜꯕꯨ ꯑꯩꯅ ꯉꯝꯕꯩ ꯇꯤꯛꯂꯥ? ꯍꯥꯏꯌꯨ ꯏꯄꯥꯗ ꯑꯊꯨꯞꯄ ꯂꯩꯇꯅ꯫ ꯑꯁꯦꯡꯕ ꯇꯝꯃꯨ, ꯃꯐꯝ ꯀꯗꯥꯏꯗꯒꯤ ꯂꯥꯛꯄ ꯗꯦꯕꯣꯇꯥꯅꯣ? ꯃꯍꯥꯔꯥꯖ꯫ ꯀꯔꯤꯒꯤꯗꯃꯛꯇ ꯅꯍꯥꯛꯀꯤ ꯅꯍꯨꯠ ꯁꯤꯟꯗꯨꯅ ꯇꯦꯡꯒꯣꯜ ꯂꯛꯇꯒꯤ ꯑꯩꯈꯣꯏꯒꯤ ꯁꯟꯕꯤ ꯁꯅꯥꯎ ꯃꯨꯟꯕꯤꯔꯝꯕꯅꯣ? ꯃꯥꯏꯀꯩ ꯀꯗꯣꯝꯗ ꯆꯠꯈꯤ? ꯃꯍꯥꯛꯄꯨ ꯑꯃꯨꯛ ꯎꯕ ꯐꯪꯂꯔꯣꯏꯗ꯭ꯔꯥ, ꯎꯇꯣꯔ? ꯄꯥꯕꯨꯡ ꯃꯍꯥꯔꯥꯖ, ꯑꯩꯈꯣꯏꯒꯤ ꯗꯦꯁ ꯑꯁꯤꯗ ꯂꯩ꯫ ꯗꯦꯁ ꯑꯁꯤꯗ ꯂꯩ꯫ ꯉꯁꯤ ꯍꯌꯦꯡ ꯑꯁꯤꯗ ꯑꯩꯈꯣꯏꯒꯤ ꯅꯥꯛꯇ ꯂꯥꯛꯀꯅꯤ꯫ ꯑꯩꯈꯣꯏꯒꯤ ꯅꯥꯛꯇ ꯂꯥꯛꯀꯅꯤ꯫ ꯐꯨꯒꯥꯏꯅ ꯁꯠꯀꯥꯏꯔꯕ ꯁꯪꯕ ꯊꯔꯣꯒꯤ ꯀꯨꯆꯨ, ꯊꯝꯕꯥꯜ ꯃꯤꯇꯥꯟ, ꯊꯥꯖꯃꯛꯅ ꯏꯀꯥꯏꯕ ꯃꯥꯏꯊꯣꯡ, ꯂꯪꯂꯕ ꯀ꯭ꯔꯤꯇꯤ, ꯑꯉꯛꯄ ꯂꯤꯔꯨꯡ ꯄꯥꯏꯕ, ꯌꯣꯝꯒꯤ ꯑꯀꯤꯕ ꯀꯣꯛꯍꯟꯕ ꯉꯝꯕ ꯃꯍꯥꯛ꯫ ꯄꯥꯕꯨꯡ ꯃꯍꯥꯔꯥꯖ ꯅꯍꯥꯟꯃꯨꯛꯀꯤ ꯃꯄꯣꯛꯇ ꯑꯐꯕ ꯀꯔꯃ ꯇꯧꯖꯔꯛꯄꯅ ꯂꯥꯏꯒꯤ ꯃꯆꯥꯁꯤꯡꯗꯣ ꯗꯔꯁꯟ ꯐꯪꯕꯤꯔꯒꯅꯤ꯫ ꯀꯔꯤ ꯍꯥꯏꯕ, ꯎꯇꯣꯔ? ꯗꯦꯕꯇꯥꯁꯤꯡꯒꯤ ꯗꯔꯁꯟ ꯐꯪꯖꯔꯒꯅꯤ ꯍꯥꯏꯕ, ꯎꯇꯣꯔ? ꯄꯥꯕꯨꯡ ꯃꯍꯥꯔꯥꯖ꯫ ꯃꯍꯥꯔꯥꯖ! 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 ꯁꯅꯥ ꯆꯣꯔꯣꯟꯗ ꯅꯅꯥꯏꯅ ꯈꯨꯔꯨꯝꯖꯔꯤ, ꯃꯍꯥꯔꯥꯖ꯫ ꯀꯔꯤ ꯍꯥꯏꯅꯤꯡꯕ ꯂꯩ? ꯀꯔꯤꯒꯤꯅꯣ ꯑꯗꯨꯛ ꯐꯤꯡꯅ ꯆꯦꯜꯂꯛꯂꯤꯕ? ꯇꯞꯊꯧ, ꯇꯞꯅ ꯏꯪꯅ ꯍꯥꯏꯌꯨ꯫ ꯑꯉꯛꯄꯅꯤ ꯃꯍꯥꯔꯥꯖ, ꯑꯉꯛꯄꯅꯤ꯫ ꯀꯪꯀ ꯊꯥꯀꯨꯔꯅ ꯌꯥꯝꯅ ꯅꯤꯡꯊꯤꯖꯈ꯭ꯔꯕ ꯔꯥꯖꯚꯦꯁ ꯁꯦꯠꯇꯨꯅ ꯗꯦꯕꯔꯥꯖ ꯏꯟꯗ꯭ꯔꯒꯨꯝ ꯃꯍꯥꯔꯥꯖꯒꯤ ꯁꯤꯡꯍꯥꯁꯟꯗ ꯐꯝꯍꯧꯔꯦ, ꯃꯍꯥꯔꯥꯖ꯫ ꯀꯔꯤ ꯍꯥꯏꯕ? ꯑꯩꯍꯥꯛꯃꯛꯀꯤ ꯁꯤꯡꯍꯥꯁꯟꯗ ꯀꯪꯀꯅ ꯐꯝꯍꯧꯔꯦ ꯍꯥꯏꯕ? ꯃꯍꯥꯔꯥꯖ꯫ ꯕ꯭ꯔꯍ꯭ꯃꯆꯥꯔꯤ ꯀꯪꯀꯅ ꯁꯤꯡꯍꯥꯁꯟꯗ꯫ ꯁꯩꯔꯟꯙ꯭ꯔꯤꯅꯤꯅ ꯅꯤꯡꯊꯤꯖꯈ꯭ꯔꯕ ꯃꯍꯥꯔꯥꯅꯤꯒꯤ ꯕꯦꯁ ꯁꯦꯠꯇꯨꯅ ꯏꯟꯗ꯭ꯔꯥꯅꯤꯒꯨꯝ ꯀꯪꯀꯒꯤ ꯎꯔꯦ꯫ ꯚꯥꯂꯣ ꯄꯨꯖꯥꯔꯤꯅ ꯅꯤꯡꯊꯧꯒꯤ ꯐꯤꯖꯦꯠ ꯂꯩꯇꯦꯡꯂꯒ ꯁꯦꯛꯄꯤꯟ ꯄꯥꯏꯔꯗꯨꯅ ꯂꯦꯞꯍꯧꯔꯦ ꯃꯍꯥꯔꯥꯖ꯫ ꯚꯥꯂꯣ ꯄꯨꯖꯥꯔꯤꯅ ꯁꯦꯛꯄꯤꯟ ꯈꯥꯕꯩ ꯆꯒꯞ ꯊꯥꯗꯣꯛꯂꯒ꯫ ꯀꯪꯇ꯭ꯔꯤꯛ ꯇꯟꯇ꯭ꯔꯤꯄꯥꯜ ꯑꯅꯤꯅ ꯆꯥꯃꯔ ꯄꯥꯏꯗꯨꯅ ꯀꯪꯀꯒꯤ ꯊꯧꯒꯜ ꯆꯪꯍꯧꯔꯤ꯫ ꯕ꯭ꯔꯤꯍꯟꯅꯂꯥ ꯐꯩꯗꯥ ꯃꯇꯤꯛ ꯆꯥꯕ ꯈꯨꯠꯂꯥꯏ ꯐꯤꯖꯦꯠ ꯁꯦꯠꯂꯒ ꯃꯈꯨꯠ ꯂꯣꯟꯅꯅ ꯈ꯭ꯋꯥꯏꯒꯤ ꯃꯥꯡꯗ ꯂꯩꯄꯥꯛꯇ ꯐꯝꯍꯧꯔꯤ꯫ ꯃꯖꯥ ꯏꯕꯨꯡꯉꯣ ꯖꯨꯕ꯭ꯔꯥꯖ ꯎꯇꯣꯔꯅ ꯂꯩꯃꯥꯏ ꯊꯛꯇ ꯗꯟꯗꯕꯣꯠ ꯇꯥꯅ ꯁꯇꯤ ꯀꯌꯥ ꯇꯧꯖꯗꯨꯅ ꯍꯟꯅ ꯍꯟꯅ ꯈꯨꯔꯨꯝꯖꯍꯧꯔꯤ ꯃꯍꯥꯔꯥꯖ꯫ ꯅꯃꯤꯠꯃꯛꯅ ꯎꯔꯛꯄꯅꯤꯀꯣ? ꯑꯁꯦꯡꯕꯅꯤꯀꯣ? ꯑꯁꯦꯡꯕꯅꯤ ꯃꯍꯥꯔꯥꯖ꯫ ꯂꯩꯄꯥꯛꯇ ꯇꯨꯝꯕ ꯑꯦꯛ ꯁꯟꯙ꯭ꯌꯥ ꯇꯃꯛ ꯆꯥꯕ ꯀꯪꯀꯅ ꯑꯩꯒꯤ ꯁꯤꯡꯍꯥꯁꯟꯗ꯫ ꯉꯥꯏꯍꯥꯛ ꯆꯠꯂꯨ, ꯑꯩꯒꯤ ꯌꯥꯊꯪꯅꯤ꯫ ꯂꯩꯄꯥꯛ ꯄꯨꯡꯖꯥꯎ ꯊꯤꯜꯂꯨ, ꯑꯉꯝ ꯑꯊꯧ ꯁꯦꯅꯥ ꯄꯨꯝꯅꯃꯛ ꯀꯧꯈꯠꯂꯨ, ꯃꯇꯤꯛ ꯆꯥꯕ ꯗꯟꯗꯤ ꯄꯤꯒꯦ꯫ ꯂꯧꯅꯝꯕ ꯕ꯭ꯔꯍ꯭ꯃꯆꯥꯔꯤ ꯀꯪꯀ ꯊꯥꯀꯨꯔ꯫ ꯂꯩꯄꯥꯛꯇ ꯇꯨꯝꯁꯤꯟꯅꯕ, ꯑꯦꯛ ꯁꯟꯙ꯭ꯌꯥ ꯇꯃꯛ ꯆꯥꯁꯤꯟꯅꯕ ꯀꯪꯀ꯫ ꯀꯌꯥꯗ ꯅꯣꯛꯅꯤꯡꯈ꯭ꯔꯕ! ꯃꯍꯥꯔꯥꯖ ꯕꯤꯔꯥꯠꯀꯤ! ꯃꯠꯁ ꯗꯦꯁ ꯃꯍꯥꯔꯥꯖ ꯕꯤꯔꯥꯠꯀꯤ! ꯃꯠꯁ ꯗꯦꯁ ꯃꯍꯥꯔꯥꯖ ꯕꯤꯔꯥꯠꯀꯤ! ꯂꯥꯟꯃꯤ ꯄꯨꯝꯅꯃꯛ ꯀꯣꯅꯨꯡ ꯑꯁꯦ ꯀꯣꯏꯁꯤꯜꯂꯨ! ꯀꯅꯥꯃꯠꯇ ꯀꯣꯅꯨꯡ ꯑꯁꯤꯗꯒꯤ ꯆꯦꯟꯊꯣꯛꯍꯟꯈꯤꯕ ꯌꯥꯔꯣꯏ! ꯇꯥꯎ ꯁꯦꯅꯥ ꯄꯨꯝꯅꯃꯛ, ꯕ꯭ꯔꯍ꯭ꯃꯆꯥꯔꯤ ꯁꯥꯖꯤꯟꯅꯕ, ꯄꯨꯖꯥꯔꯤ ꯑꯣꯏꯁꯤꯟꯅꯕ, ꯅꯄꯨꯡꯁꯛꯅꯤ ꯍꯥꯏꯖꯤꯟꯅꯕ, ꯁꯒꯣꯜꯒꯤ ꯃꯥꯏꯕ, ꯁꯟꯒꯤ ꯃꯥꯏꯕ, ꯃꯍꯥꯔꯥꯅꯤꯒꯤ ꯂꯩꯇꯦꯡ ꯁꯦꯝꯕꯤ ꯁꯩꯔꯟꯙ꯭ꯔꯤꯅꯤ ꯃꯇꯤꯛ ꯆꯥꯕ ꯗꯟꯗꯤ ꯄꯤꯅꯕ ꯁꯦꯝ ꯁꯥꯔꯣ ꯁꯦꯅꯥ ꯄꯨꯝꯅꯃꯛ꯫ ꯃꯍꯥꯔꯥꯖ ꯕꯤꯔꯥꯠꯀꯤ! ꯃꯠꯁ ꯗꯦꯁ ꯃꯍꯥꯔꯥꯖ ꯕꯤꯔꯥꯠꯀꯤ! ꯃꯠꯁ ꯗꯦꯁ ꯃꯍꯥꯔꯥꯖ ꯕꯤꯔꯥꯠꯀꯤ! ꯀꯪꯀ, ꯅꯍꯥꯛꯄꯨ ꯑꯩꯅ ꯙꯔꯃ ꯈꯪꯕ ꯂꯧꯁꯤꯡꯕꯅꯤ ꯍꯥꯏꯅ ꯌꯣꯛꯄꯤ ꯊꯥꯛꯄꯤꯗꯨꯅ ꯂꯨꯅ ꯆꯥꯟꯅ ꯊꯝꯂꯨꯕꯗꯤ ꯑꯍꯤꯡꯗ ꯍꯨꯔꯥꯟꯗꯨꯅ ꯑꯩꯒꯤ ꯁꯤꯡꯍꯥꯁꯟꯗ ꯐꯝꯅꯕ ꯇꯥꯔꯕ? ꯃꯁꯤꯅ ꯅꯪꯒꯤ ꯀꯔꯝꯕ ꯙꯔꯃꯅꯣ? ꯎꯍꯩ ꯋꯥꯍꯩ ꯆꯥꯕ, ꯂꯩꯄꯥꯛꯇ ꯇꯨꯝꯕ ꯕ꯭ꯔꯍ꯭ꯃꯆꯥꯔꯤꯅ ꯃꯠꯁ ꯗꯦꯁꯀꯤ ꯁꯤꯡꯍꯥꯁꯟꯗ ꯐꯝꯂꯕ? ꯌꯦꯡꯉꯨ, ꯌꯦꯡꯉꯨ ꯁꯦꯅꯥ ꯄꯨꯝꯅꯃꯛ, ꯑꯩꯕꯨ ꯀꯔꯤ ꯕꯦꯕꯥꯔ ꯇꯧꯗꯅ ꯁꯩꯔꯟꯙ꯭ꯔꯤꯅꯤꯅ ꯀꯪꯀꯒꯤ ꯑꯣꯏꯅ ꯁꯤꯡꯍꯥꯁꯟꯗ ꯅꯨꯡꯉꯥꯏꯅ ꯐꯝꯂꯤ, ꯅꯤꯡꯉꯥꯏꯕ ꯂꯩꯇꯅ꯫ ꯏꯄꯨ ꯃꯍꯥꯔꯥꯖ, ꯅꯆꯥꯒꯤ ꯋꯥ ꯇꯥꯔꯒ ꯁꯦꯅꯥ ꯄꯨꯛꯅꯤꯡ ꯇꯞꯊꯕꯤꯌꯨ꯫ ꯀꯔꯤꯒꯤ ꯇꯞꯊꯕ? ꯂꯩꯄꯥꯛ ꯑꯃꯒꯤ ꯅꯤꯡꯊꯧꯒꯤ ꯁꯤꯡꯍꯥꯁꯟ ꯃꯨꯜꯂꯔꯕꯗ ꯀꯔꯝꯅ ꯇꯞꯊꯒꯅꯤ? ꯑꯉꯥꯡ ꯅꯪꯅ ꯀꯔꯤ ꯈꯪꯒꯅꯤ ꯑꯔꯨꯕ ꯔꯥꯖꯅꯤꯇꯤꯒꯤ ꯋꯥꯕꯨ? ꯏꯆꯥꯒꯤ ꯋꯥ ꯇꯥꯕꯤꯈꯣ꯫ ꯇꯨꯃꯤꯟ ꯂꯩꯌꯨ ꯑꯉꯥꯡ! ꯕ꯭ꯔꯤꯍꯅꯥꯂꯥ! ꯂꯩꯃ ꯄꯨꯝꯅꯃꯛꯇ ꯖꯒꯣꯏ ꯁꯪꯗ ꯂꯩꯇꯗꯨꯅ ꯅꯄꯨꯡꯁꯛ ꯅꯍꯥꯛꯅ ꯀꯔꯤꯒꯤ ꯀꯪꯀꯒꯤ ꯃꯥꯡꯗ ꯅꯀꯣꯛ ꯅꯣꯟꯅ ꯂꯩꯔꯤꯕ? ꯄꯥꯕꯨꯡ ꯃꯍꯥꯔꯥꯖ, ꯅꯆꯥꯒꯤ ꯋꯥ ꯇꯥꯕꯤꯌꯨ꯫ ꯑꯆꯥꯎꯕ ꯄꯨꯝꯅꯃꯛ ꯊꯥꯗꯣꯛꯄꯤꯔꯣ꯫ ꯑꯩꯈꯣꯏꯒꯤ ꯂꯥꯏꯕꯛ ꯐꯕꯅꯤ ꯈꯟꯕꯤꯔꯣ꯫ ꯁꯤꯡꯍꯥꯁꯟ ꯃꯨꯟꯈꯤꯕꯕꯨ ꯑꯩꯈꯣꯏꯒꯤ ꯂꯥꯏꯕꯛ ꯐꯕ? ꯅꯍꯥꯛ ꯑꯀꯟꯕ ꯔꯥꯖꯗꯟꯗꯤ ꯐꯪꯒꯦꯔꯥ, ꯎꯇꯣꯔ? ꯄꯨꯖꯥꯔꯤ ꯕꯣꯔꯍꯣꯞ, ꯀꯅꯥꯒꯤ ꯌꯥꯊꯪꯅ ꯀꯪꯀꯒꯤ ꯁꯦꯠꯄꯤꯟ ꯊꯧꯒꯜꯂꯤꯕ? ꯑꯁ꯭ꯋꯄꯥꯜ ꯒꯣꯄꯥꯜ, ꯅꯊꯧ ꯊꯥꯗꯣꯛꯇꯨꯅ ꯀꯅꯥꯅ ꯍꯥꯏꯗꯨꯅ ꯀꯪꯀꯒꯤ ꯆꯥꯃꯣꯔ ꯊꯧꯒꯜ ꯇꯧꯔꯤꯕ? ꯀꯔꯤꯒꯤ ꯑꯗꯨꯝꯅ ꯍꯟꯅ ꯍꯟꯅ ꯉꯥꯡꯕꯤꯕ? ꯅꯆꯥꯒꯤ ꯋꯥ ꯇꯥꯕꯤꯗꯨꯅ ꯑꯃꯨꯛꯇꯗꯤ ꯇꯞꯊꯕꯤꯌꯨ꯫ ꯆꯠꯈ꯭ꯔꯣ, ꯆꯠꯂꯣ ꯏꯅꯥꯛꯇꯒꯤ꯫ ꯑꯉꯥꯡ, ꯅꯪꯒꯤ ꯀꯔꯤ ꯅꯊꯧ ꯂꯩ? ꯅꯪꯒꯤ ꯀꯔꯤ ꯋꯥꯈꯜ ꯈꯜꯂꯨꯗꯨꯅ ꯀꯪꯀ ꯊꯥꯀꯨꯔꯗ ꯅꯈꯨꯠ ꯂꯣꯟꯅꯗꯨꯅ ꯀꯔꯤꯒꯤ ꯁ꯭ꯇꯨꯇꯤ ꯇꯧꯔꯤꯕ? ꯀꯨꯔꯨ ꯉꯝꯗꯨꯅ ꯁꯟꯕꯤ ꯁꯅꯥꯎ ꯈꯣꯝꯗꯨꯅ ꯄꯨꯔꯛꯄ ꯅꯨꯃꯤꯠ ꯑꯗꯨꯗꯒꯤ ꯑꯩꯅ ꯅꯍꯥꯛꯄꯨ ꯅꯁꯛ ꯃꯨꯟꯅ ꯈꯪꯈ꯭ꯔꯕꯅꯤ꯫ ꯑꯩꯉꯣꯟꯗꯒꯤ ꯀꯪꯀ ꯊꯥꯀꯨꯔꯅ ꯍꯦꯟꯅ ꯚꯛꯇꯤ ꯂꯩ ꯍꯥꯏꯕꯁꯦ꯫ ꯅꯍꯥꯛꯅ ꯃꯔꯝ ꯑꯣꯏꯗꯨꯅ ꯑꯩꯕꯨ ꯊꯑꯣꯏꯗꯅ ꯀꯪꯀꯅ ꯑꯩꯒꯤ ꯁꯤꯡꯍꯥꯁꯟꯗ ꯐꯝꯂꯤ꯫ ꯐꯅ ꯑꯗꯨꯝ ꯅꯣꯛꯅꯤꯡꯉꯦ꯫ ꯒꯟꯙꯔꯕꯒꯤ ꯇꯥꯂꯣꯏꯅꯤ, ꯑꯁꯦꯡꯕꯤꯅꯤ ꯍꯟꯅ ꯍꯟꯅ ꯍꯥꯏꯖꯈꯤꯕ ꯁꯩꯂꯟꯙ꯭ꯔꯤꯅꯤꯅ ꯕ꯭ꯔꯍ꯭ꯃꯆꯥꯔꯤ ꯀꯪꯀꯒꯤ ꯑꯣꯏꯗ꯫ ꯃꯗꯨꯅ ꯑꯁꯦꯡꯕꯤ ꯁꯇꯤꯒꯤ ꯂꯝꯆꯠ꯫ ꯙꯔꯃꯔꯥꯖ, ꯃꯁꯤꯗꯦꯁꯄꯨ ꯀꯟꯕꯤꯌꯨ꯫ ꯏꯄꯥ ꯏꯕꯨꯡꯉꯣ ꯕꯤꯔꯥꯠ ꯅꯤꯡꯊꯧꯕꯨ ꯍꯟꯅ ꯍꯟꯅ ꯉꯥꯛꯄꯤꯌꯨ꯫ ꯙꯔꯃꯒꯤ ꯃꯄꯨꯡ ꯑꯣꯏꯕ ꯙꯔꯃꯔꯥꯖ ꯌꯨꯙꯤꯁꯊꯤꯔ꯫ ꯙꯔꯃꯔꯥꯖ? ꯀꯔꯤ ꯍꯥꯏꯕ ꯎꯇꯣꯔ? ꯙꯔꯃꯔꯥꯖ ꯌꯨꯙꯤꯁꯊꯤꯔ? ꯄꯥꯕꯨꯡ ꯃꯍꯥꯔꯥꯖ꯫ ꯇꯥꯎ ꯏꯄꯥꯒꯤ ꯏꯕꯨꯡꯉꯣ, ꯃꯉꯥꯁꯤꯒꯤ ꯃꯅꯨꯡꯗ ꯚꯒꯋꯥꯟ ꯀ꯭ꯔꯤꯁꯅ ꯃꯪꯒꯂꯗꯥ ꯃꯍꯥꯔꯥꯖ ꯙꯔꯃꯔꯥꯖ ꯌꯨꯙꯤꯁꯊꯤꯔ ꯏꯄꯥꯗꯨ ꯇꯥꯎ ꯏꯄꯥꯒꯤ ꯏꯕꯨꯡꯉꯣ꯫ ꯃꯍꯥꯔꯥꯖ ꯕꯤꯔꯥꯠ, ꯙꯔꯃꯔꯥꯖ ꯌꯨꯙꯤꯁꯊꯤꯔ ꯀꯅꯥꯅꯣ ꯇꯥꯛꯂꯒꯦ꯫ ꯏꯟꯗ꯭ꯔ, ꯌꯣꯝ, ꯕꯣꯔꯨꯟꯅꯆꯤꯡꯕ ꯗꯦꯕꯇꯥꯅ ꯃꯥꯒꯤ ꯃꯈꯣꯡꯗ ꯆꯪꯖꯕ, ꯇꯥꯏꯕꯪꯒꯤ ꯃꯄꯨ ꯁ꯭ꯔꯤ ꯖꯒꯅꯥꯊ ꯃꯁꯥꯃꯛꯅ ꯂꯩꯄꯛꯅꯅ ꯈꯨꯔꯨꯝꯈꯤꯕ ꯙꯔꯃꯔꯥꯖ ꯌꯨꯙꯤꯁꯊꯤꯔꯒꯤ ꯁꯤꯡꯍꯥꯁꯟꯕꯨ ꯅꯪꯒꯤ ꯁꯤꯡꯍꯥꯁꯟ ꯑꯁꯤꯅ ꯃꯇꯤꯛ ꯆꯥꯕ꯭ꯔꯥ? ꯄ꯭ꯔꯤꯊꯤꯕꯤꯗ ꯂꯩꯔꯤꯕ ꯔꯥꯖꯦꯁ꯭ꯋꯔꯁꯤꯡꯅ ꯃꯈꯨꯠ ꯂꯣꯟꯅꯗꯨꯅ ꯈꯨꯔꯨꯝꯕ, ꯃꯥꯒꯤ ꯗꯥꯟꯗ ꯂꯥꯏꯔꯕ ꯂꯩꯍꯟꯗꯕ, ꯗ꯭ꯋꯤꯖ 18000 ꯅꯨꯡꯇꯤꯒꯤ ꯑꯌꯨꯛ ꯅꯨꯃꯤꯗꯥꯡ ꯄꯤꯖꯕ, ꯃꯤ ꯑꯗꯨꯅ ꯄꯥꯝꯕ ꯈꯨꯗꯛꯇ ꯄꯤꯉꯝꯕ, ꯚꯤꯝ ꯑꯔꯖꯨꯟ ꯑꯅꯤꯅ ꯃꯥꯒꯤ ꯌꯥꯊꯪ ꯉꯥꯏꯔꯤꯕ, ꯔꯥꯝ ꯀ꯭ꯔꯤꯁꯅ ꯑꯅꯤꯅ ꯃꯥꯒꯤꯗꯃꯛ ꯂꯦꯞꯂꯤꯕ, ꯄ꯭ꯔꯤꯊꯤꯕꯤꯔꯥꯖ ꯆꯀ꯭ꯔꯕꯔꯇꯤ ꯙꯔꯃꯔꯥꯖ ꯌꯨꯙꯤꯁꯊꯤꯔꯅꯤ ꯉꯁꯤ ꯅꯪꯒꯤ ꯁꯤꯡꯍꯥꯁꯟꯗ ꯐꯝꯂꯤꯕꯁꯦ, ꯃꯍꯥꯔꯥꯖ꯫ ꯀꯪꯀ ꯊꯥꯀꯨꯔꯅ ꯙꯔꯃꯔꯥꯖ ꯌꯨꯙꯤꯁꯊꯤꯔ ꯑꯣꯏꯔꯕꯗꯤ ꯀꯗꯥꯏꯗ ꯆꯠꯈ꯭ꯔꯦ ꯃꯔꯣꯜ ꯑꯍꯨꯝ ꯉꯝꯕ ꯃꯅꯥꯎ ꯃꯔꯤ? ꯃꯐꯝ ꯀꯩꯗ ꯂꯣꯠꯈ꯭ꯔꯦ ꯗ꯭ꯔꯨꯄꯗ ꯃꯃꯣꯝ ꯅꯤꯡꯊꯤꯔꯕꯤ? ꯃꯥꯒꯤ ꯁ꯭ꯋꯌꯝꯕꯣꯔꯗ ꯅꯤꯡꯊꯧ ꯂꯀꯥ ꯇꯤꯟꯈꯤꯕ ꯀ꯭ꯔꯤꯁꯅ ꯗ꯭ꯔꯧꯄꯗꯤ꯫ ꯍꯥꯏꯌꯨ, ꯑꯁꯦꯡꯕ ꯇꯥꯛꯑꯣ ꯕ꯭ꯔꯤꯍꯅꯂꯥ꯫ ꯅꯍꯥꯛꯀꯤ ꯄꯨꯖꯥꯔꯤ ꯃꯀꯣꯛ ꯑꯣꯏꯔꯝꯕꯅꯤ ꯙꯔꯃꯔꯥꯖ ꯌꯨꯙꯤꯁꯊꯤꯔꯒꯤ ꯁꯦꯄꯤꯟ ꯈꯜꯂꯤꯕꯁꯦ꯫ ꯌꯛꯈ ꯔꯈꯅ ꯀꯤꯅꯕ ꯅꯣꯡꯁꯥ ꯃꯜꯁꯤꯡꯅ ꯃꯃꯥꯡꯗ ꯂꯦꯞꯄ ꯉꯝꯗꯕ ꯃꯁꯗꯦꯁꯀꯤ ꯁꯦꯅꯥꯄꯇꯤ ꯀꯤꯆꯛ ꯇꯔꯥꯏꯅ ꯍꯥꯠꯈꯤꯕ ꯕ꯭ꯔꯤꯀꯣꯗꯣꯔ ꯚꯤꯝꯁꯦꯟꯅꯤ꯫ ꯕ꯭ꯔꯤꯀꯣꯗꯣꯔ ꯚꯤꯝꯁꯦꯟ꯫ ꯃꯥꯅꯤ, ꯑꯩꯒꯤ ꯏꯁꯦꯜ ꯀꯤꯆꯛꯄꯨ ꯇꯔꯥꯏꯅ ꯍꯥꯠꯈꯤꯕ ꯄꯥꯟꯗꯕꯀꯤ ꯚꯤꯝ ꯁꯣꯏꯔꯣꯏ꯫ ꯑꯗꯨꯒ ꯌꯦꯡꯕꯤꯌꯨ ꯃꯍꯥꯔꯥꯖ, ꯙꯔꯃꯔꯥꯖꯒꯤ ꯅꯥꯛ ꯌꯦꯠꯇ ꯆꯥꯃꯣꯔ ꯊꯧꯒꯜ ꯇꯧꯔꯤꯕ ꯑꯁꯤꯅ ꯏꯅꯥꯎ ꯑꯇꯣꯟꯕ ꯑꯅꯤ ꯁꯣꯗꯦꯕ ꯅꯣꯀꯨꯜꯅꯤ꯫ ꯑꯗꯨꯒ ꯑꯃꯨꯛꯁꯨ ꯌꯦꯡꯕꯤꯌꯨ, ꯃꯍꯥꯔꯥꯖꯅ ꯀꯗꯥꯏꯗ ꯂꯣꯠꯈ꯭ꯔꯦ ꯍꯪꯕꯤꯔꯤꯕ ꯗ꯭ꯔꯨꯄꯗꯒꯤ ꯃꯖꯥꯏꯕꯦꯝꯃ ꯋꯥꯉꯥꯡ ꯈꯣꯟꯗꯥ ꯐꯖꯕꯤ ꯊꯝꯕꯥꯜ ꯃꯤꯇꯥꯕꯨ ꯉꯝꯖꯕꯤ, ꯃꯍꯥꯛꯅ ꯁꯥꯎꯕꯗ ꯃꯁꯦꯟ ꯀꯤꯖꯣꯛ ꯃꯅꯥꯎ 99ꯒ ꯂꯣꯏꯅꯅ ꯇꯨꯝꯈꯤꯕ ꯖꯩꯒꯁꯦꯅꯤ ꯗ꯭ꯔꯧꯄꯗꯤꯅ ꯙꯔꯃꯒꯤ ꯑꯣꯏꯗ ꯐꯝꯂꯤꯕꯤ ꯑꯁꯤꯅꯤ ꯃꯍꯥꯔꯥꯖ꯫ ꯑꯗꯨꯒ ꯃꯍꯥꯔꯥꯖꯒꯤ ꯃꯥꯡꯗ ꯈꯨ ꯂꯩꯇꯥꯅ ꯂꯩꯔꯤꯕ ꯕ꯭ꯔꯤꯍꯅꯂꯥ ꯐꯩꯗꯥ ꯑꯁꯤꯅ ꯄꯥꯟꯗꯕꯀꯤ ꯑꯍꯨꯝꯁꯨꯕ ꯀ꯭ꯔꯤꯁꯅ ꯁꯈꯥ ꯄꯥꯔꯊ ꯑꯔꯖꯨꯟꯅꯤ ꯃꯍꯥꯔꯥꯖ꯫ ꯁꯩꯂꯦꯟꯗ꯭ꯔꯤꯅꯤ ꯁꯥꯗꯨꯅ ꯄ꯭ꯔꯤꯊꯤꯕꯤꯒꯤ ꯃꯕꯦꯝꯃ ꯗ꯭ꯔꯧꯄꯗꯤ ꯀꯌꯥꯗ ꯋꯥꯅ ꯈꯥꯡꯈ꯭ꯔꯕ, ꯑꯋꯥꯕ ꯀꯌꯥ ꯅꯪꯈꯤ ꯑꯩꯒꯤ ꯂꯩꯄꯥꯛꯇꯁꯨ꯫ ꯃꯍꯥꯛꯀꯤ ꯑꯁꯥꯎꯕꯗ ꯂꯝꯕꯥ ꯂꯩꯇ꯭ꯔꯕ ꯃꯠꯁꯗꯦꯁꯀꯤ ꯕꯔ ꯁꯦꯅꯥꯄꯇꯤ ꯀꯤꯆꯛꯀꯤ ꯃꯆꯤꯟ ꯃꯅꯥꯎ 100 ꯇꯨꯝꯈꯤꯕꯒꯨꯝ ꯁꯣꯏꯔꯣꯏ꯫ ꯀꯧꯔꯕ ꯗꯨꯔꯌꯣꯙꯟꯅꯆꯤꯡꯕ ꯃꯆꯤꯟ ꯃꯅꯥꯎ 100ꯁꯨ ꯇꯨꯝꯒꯅꯤ, ꯚꯤꯝꯁꯦꯟꯒꯤ ꯃꯈꯨꯠꯇ ꯁꯣꯏꯗꯅ ꯇꯨꯝꯒꯅꯤ꯫ ꯂꯥꯏꯕꯛ ꯐꯕꯅ ꯄꯥꯕꯨꯡ ꯃꯍꯥꯔꯥꯖꯒꯤ ꯂꯩꯕꯥꯛꯁꯤꯗ ꯄꯥꯟꯗꯕ ꯃꯉꯥ ꯖꯩꯒꯁꯦꯅꯤꯒ ꯂꯣꯏꯅꯅ ꯃꯠꯁꯗꯦꯁꯀꯤ ꯀꯣꯅꯨꯡꯗ ꯂꯣꯠꯂꯕꯅꯤ꯫ ꯋꯥꯈꯜ ꯊꯦꯟꯕ ꯑꯩꯈꯣꯏꯅ ꯎꯅ ꯎꯅ ꯎꯗꯕꯅꯤ, ꯈꯪꯐꯝ ꯊꯣꯛꯂꯕꯗ ꯈꯪꯗꯕꯅꯤ꯫ ꯊꯣꯏꯅ ꯀꯟꯕ ꯑꯩꯒꯤ ꯃꯥꯃ ꯀꯤꯆꯛ ꯁꯩꯔꯦꯟꯗ꯭ꯔꯅꯤ ꯊꯧꯑꯣꯏꯗꯕꯗꯒꯤ ꯃꯥꯡꯈꯤꯕꯅꯤ꯫ ꯁꯨꯔ ꯁꯔꯃꯅ ꯐꯥꯗꯨꯅ ꯄꯨꯈ꯭ꯔꯕ ꯄꯥꯕꯨꯡ ꯃꯍꯥꯔꯥꯖꯕꯨ ꯒꯟꯙꯔꯕ ꯁꯥꯔꯒ ꯚꯤꯝꯁꯦꯟꯅ ꯁꯨꯔ ꯁꯔꯃꯒ ꯂꯣꯏꯅꯅ ꯙꯔꯃꯔꯥꯖꯗ ꯀꯠꯂꯕꯅꯤ ꯃꯈꯥꯒꯤ ꯂꯥꯟꯐꯝꯗ꯫ ꯃꯥꯅꯤ, ꯑꯆꯨꯝꯕꯅꯤ ꯏꯆꯥꯅ ꯍꯥꯏꯕ ꯄꯨꯝꯅꯃꯛ ꯑꯆꯨꯝꯕ ꯉꯥꯛꯇꯅꯤ꯫ ꯑꯩ ꯅꯤꯡꯁꯤꯡꯂꯛꯂꯦ꯫ ꯁꯣꯏꯗ꯭ꯔꯦ, ꯁꯨꯔ ꯁꯔꯃꯒꯤ ꯐꯤꯔꯥꯜ ꯆꯩꯈꯣꯛꯇꯒꯤ ꯑꯩꯕꯨ ꯃꯨꯟꯕꯤꯈꯤꯕꯗꯨ, ꯁꯨꯔ ꯁꯔꯃꯕꯨ ꯐꯥꯔꯛꯄꯗꯨ꯫ ꯃꯥꯅꯦ, ꯕꯂꯣꯛ ꯄꯨꯖꯥꯔꯤ ꯁꯥꯔꯝꯕ ꯄꯥꯟꯗꯕꯀꯤ ꯚꯤꯝꯁꯦꯟ꯫ ꯑꯩꯒꯤ ꯂꯩꯄꯥꯛꯇ ꯄꯥꯟꯗꯕ ꯂꯣꯠꯂꯝꯂꯕ ꯑꯩꯍꯥꯛ ꯀꯌꯥꯗ ꯂꯥꯏꯕꯛ ꯐꯈ꯭ꯔꯕ꯫ ꯁꯪꯀꯔ ꯄꯨꯖꯥꯗ ꯃꯠꯁꯗꯦꯁꯀꯤ ꯏꯖꯠ ꯉꯥꯛꯈꯤꯕ ꯗꯈꯤꯟ ꯚꯥꯔꯠꯀꯤ ꯗꯥꯕꯤꯔ ꯃꯔꯥꯂꯥ ꯖꯤꯃꯨꯇꯕꯥꯍꯟꯕꯨ ꯍꯥꯠꯈꯤꯕ ꯕꯂꯣꯛ ꯄꯨꯖꯥꯔꯤ ꯁꯥꯔꯝꯕ ꯄꯥꯟꯗꯕꯒꯤ ꯕ꯭ꯔꯤꯀꯣꯗꯔ ꯚꯤꯝ꯫ ꯕ꯭ꯔꯤꯍꯅꯂꯥ ꯁꯥꯔꯝꯕ ꯄꯥꯔꯊ ꯑꯔꯖꯨꯟ, ꯃꯩ ꯀꯧꯕ ꯂꯥꯏꯅ ꯄꯤꯅꯕ ꯀꯄꯤꯙꯖ ꯗꯣꯂꯥꯏꯗ ꯇꯣꯡꯗꯨꯅ, ꯃꯤ ꯂꯥꯏ ꯄꯨꯝꯕꯅ ꯄꯨꯖꯥ ꯇꯧꯅꯕ ꯒꯥꯟꯗꯤꯕ ꯂꯤꯔꯨꯡ ꯄꯥꯏꯗꯨꯅ, ꯃꯁꯤꯡ ꯊꯤꯉꯝꯗꯕ ꯀꯨꯔꯨ ꯁꯦꯅꯥ ꯄꯨꯝꯕꯒ ꯂꯣꯏꯅꯅ ꯇꯦꯡꯒꯣꯜ ꯄꯨꯝꯕ ꯆꯩꯈꯥꯏꯔꯒ ꯁꯟꯕꯤ ꯁꯅꯥꯎ ꯀꯟꯕꯤꯕꯅꯤ꯫ ꯃꯁꯗꯦꯁꯀꯤ ꯃꯥꯟ ꯏꯖꯠ ꯉꯥꯛꯄꯤꯕꯅꯤ꯫ ꯃꯍꯥꯛꯀꯤ ꯗꯦꯕꯗꯠꯇ ꯁꯪꯈꯒꯤ ꯈꯣꯟꯖꯦꯜ ꯃꯔꯣꯜ ꯑꯍꯨꯝ ꯅꯤꯛꯄꯅꯤ꯫ ꯍꯧꯖꯤꯛ ꯐꯥꯎꯕ ꯅꯥꯀꯣꯡ ꯑꯁꯤ ꯌꯩꯁꯤꯜꯂꯤ꯫ ꯄꯥꯕꯨꯡ ꯃꯍꯥꯔꯥꯖꯒꯤ ꯃꯥꯡꯗ ꯂꯩꯔꯦ ꯏꯟꯗ꯭ꯔꯒꯤ ꯃꯆꯥ ꯙꯅꯟꯖꯣꯏ, ꯄꯥꯔꯊ ꯑꯔꯖꯨꯟ, ꯀ꯭ꯔꯤꯁꯅ ꯁꯈꯥ, ꯄꯥꯟꯗꯕꯀꯤ ꯈꯨꯌꯥꯈꯥꯗ ꯏꯄꯥ ꯏꯆꯥꯅ ꯆꯪꯖꯔꯤ꯫ ꯅꯤꯡꯊꯧ ꯄꯨꯝꯕꯒꯤ ꯅꯤꯡꯊꯧꯔꯦꯜꯗꯤ ꯅꯍꯥꯛꯇꯅꯤ꯫ ꯅꯍꯥꯛꯇꯅꯤ ꯃꯇꯤꯛ ꯆꯥꯕ, ꯙꯔꯃꯒꯤ ꯙꯔꯃꯔꯤ ꯑꯣꯏꯕ꯫ ꯈꯪꯖꯗꯕ ꯑꯄꯪꯕ ꯑꯩ ꯍꯟꯅ ꯍꯟꯅ ꯅꯐꯝꯗ ꯀꯌꯥꯔꯛ ꯂꯪꯖꯈ꯭ꯔꯦ꯫ ꯊꯧꯒꯜꯂꯣꯟꯁꯨ ꯈꯪꯖꯗꯕ ꯇꯣꯜꯂꯕꯅꯤ ꯈꯟꯕꯤꯗꯨꯅ ꯉꯥꯛꯄꯤꯌꯨ ꯑꯩꯍꯥꯛꯄꯨ꯫ ꯑꯩꯒꯤ ꯂꯩꯖꯕ ꯏꯆꯥ, ꯂꯩꯖꯕ ꯏꯔꯜꯒ ꯂꯣꯏꯅꯅ ꯂꯩꯄꯥꯛꯀꯤ ꯁꯤꯡꯍꯥꯁꯟ ꯏꯀꯣꯛ ꯅꯣꯟꯅ ꯈꯨꯌꯥꯈꯥꯗ ꯀꯠꯊꯣꯛꯆꯔꯤ꯫ ꯂꯠꯂꯗꯅ ꯂꯧꯁꯤꯟꯕꯤꯌꯨ ꯍꯦ ꯙꯔꯃꯔꯥꯖ꯫ ꯀꯔꯤꯒꯤ ꯑꯩꯉꯣꯟꯗ ꯈꯨꯔꯨꯝꯕꯤꯕ? ꯀꯔꯤꯒꯤ ꯂꯩꯕꯥꯛ ꯁꯤꯡꯍꯥꯁꯟ? ꯏꯄꯥ ꯁꯛꯅ ꯆꯍꯤ ꯑꯃ ꯌꯣꯛꯄꯤꯔꯦ ꯑꯩꯈꯣꯏ ꯄꯨꯝꯅꯃꯛ꯫ ꯃꯍꯥꯔꯥꯖꯒꯤ ꯁꯤꯡꯕ ꯉꯝꯂꯔꯣꯏꯗꯕ ꯂꯃꯟ ꯇꯣꯟꯁꯤꯟꯖꯔꯦ ꯄꯥꯟꯗꯣꯞꯅ꯫ ꯈꯪꯖꯗꯕꯅ ꯂꯪꯖꯈꯤꯕ ꯄꯨꯝꯅꯃꯛ ꯉꯥꯛꯄꯤꯌꯨ ꯙꯔꯃꯔꯥꯖ꯫ ꯑꯩꯈꯣꯏꯒꯤ ꯏꯇꯦꯡ ꯄꯥꯡꯕꯤꯕꯅꯤ꯫ ꯀꯔꯤꯒꯤ ꯂꯪꯖꯕ, ꯀꯔꯤꯒꯤ ꯏꯔꯥꯜ? ꯆꯍꯤ ꯆꯨꯞꯄ ꯅꯊꯥꯗ ꯀꯣꯟꯕꯤꯕꯒꯨꯝ ꯌꯣꯛꯄꯤꯔꯛꯄꯅ ꯏꯌꯨꯝꯒꯨꯝꯅ ꯅꯨꯡꯉꯥꯏꯕ ꯐꯪꯖꯕꯅꯤ꯫ ꯅꯍꯥꯛꯀ ꯃꯥꯟꯅꯕ ꯃꯔꯨꯞ ꯃꯥꯂꯦꯝ ꯑꯁꯤꯗ ꯐꯪꯂꯔꯣꯏ꯫ ꯃꯍꯥꯔꯥꯖꯒꯤ ꯗꯦꯁ ꯑꯁꯤꯗ ꯄꯥꯟꯗꯣꯞꯀꯤ ꯆꯍꯤ ꯑꯃ ꯂꯣꯠꯄꯒꯤ ꯃꯇꯝ ꯁꯨꯗꯨꯅ ꯅꯍꯥꯛꯀꯤ ꯁꯤꯡꯍꯥꯁꯟꯗ ꯐꯣꯡꯕꯒꯤ ꯑꯩꯈꯣꯏꯕꯨ ꯋꯥꯔꯧꯕꯤꯒꯅꯨ, ꯍꯧꯅꯕ ꯈꯪꯗꯦ ꯍꯥꯏꯕꯤꯒꯅꯨ꯫ ꯙꯔꯃꯔꯥꯖ, ꯑꯗꯨꯝꯅ ꯇꯥꯛꯄꯤꯗꯨꯅ ꯑꯩꯒꯤ ꯏꯔꯥꯜ ꯑꯃꯨꯛ ꯍꯦꯟꯒꯠꯍꯟꯕꯤꯔꯒꯅꯨ꯫ ꯑꯩꯒꯤꯗꯤ ꯉꯁꯤꯗꯒꯤ ꯂꯩꯖꯕ ꯄꯨꯝꯕ ꯀꯠꯆꯈ꯭ꯔꯕꯅꯤ ꯄꯥꯟꯗꯣꯞꯇ꯫ ꯄꯤꯅꯕꯤꯕ ꯄꯨꯝꯅꯃꯛ ꯅꯐꯝꯗ ꯍꯟꯖꯔꯤ꯫ ꯑꯩꯒꯤ ꯋꯥꯁꯤ ꯇꯥꯕꯤꯌꯨ ꯃꯍꯥꯔꯥꯖ꯫ ꯑꯩꯒꯤ ꯏꯅꯥꯎ ꯁꯣꯍꯣꯗꯦꯕꯅ ꯈꯣꯠꯂꯒ ꯌꯦꯡꯕꯗ ꯆꯍꯤ 14 ꯆꯪꯕ ꯅꯨꯃꯤꯠ 20ꯅꯤ ꯁꯨꯔꯦ꯫ ꯅꯨꯃꯤꯠ 20ꯅꯤ ꯁꯨꯔꯦ꯫ ꯃꯃꯥꯡ ꯃꯇꯝꯗ ꯀꯨꯔꯨ ꯁꯚꯥꯗ ꯉꯥꯡꯅꯈꯤꯕ ꯅꯤꯌꯣꯝ ꯃꯄꯨꯡ ꯐꯥꯔꯦ꯫ ꯀꯔꯝꯕ ꯃꯇꯝꯗ ꯃꯐꯝ ꯀꯗꯥꯏꯗ ꯐꯣꯡꯂꯒ ꯃꯪꯒꯣꯜ ꯑꯣꯏꯒꯅꯤ ꯍꯥꯏꯅ ꯈꯣꯠꯇꯨꯅ ꯌꯦꯡꯕꯗ ꯉꯁꯤ ꯏꯉꯥꯒꯤ ꯄꯨꯔꯅꯤꯃꯥ ꯇꯤꯊꯤ, ꯎꯇꯔꯁꯥꯔꯥ ꯅꯩꯈꯠꯇ꯭ꯔ ꯏꯟꯗ꯭ꯔꯖꯣꯒ ꯑꯣꯏꯔꯦ꯫ ꯅꯨꯃꯤꯠꯁꯨ ꯁꯒꯣꯜꯁꯦꯟ, ꯊꯥꯒꯤꯁꯨ ꯊꯌꯥꯏ ꯊꯣꯛꯂꯦ꯫ ꯉꯁꯤ ꯐꯣꯡꯕꯅ ꯈ꯭ꯋꯥꯏꯗꯒꯤ ꯐꯕ ꯑꯣꯏꯔꯒꯅꯤ ꯈꯟꯗꯨꯅ ꯏꯊꯛꯀꯤ ꯑꯍꯜꯒꯤ ꯁꯤꯡꯍꯥꯁꯟꯗ ꯐꯝꯂꯨꯕꯒꯤ ꯏꯔꯥꯜ ꯉꯥꯛꯄꯤꯌꯨ꯫ ꯀꯔꯤꯒꯤ ꯏꯔꯥꯜ? ꯑꯩꯒ ꯂꯣꯏꯅꯅ ꯏꯆꯥ ꯏꯅꯥꯎ ꯄꯨꯝꯅꯃꯛ ꯅꯍꯥꯛꯀꯤ ꯁꯦꯕꯥ ꯐꯪꯍꯟꯕꯤꯌꯨ꯫ ꯑꯩꯍꯥꯛꯀꯤ ꯂꯩꯖꯕ ꯎꯠꯇꯔꯥ ꯀꯧꯕꯤ ꯀꯟꯌꯥꯁꯦ ꯄꯥꯔꯊ ꯑꯔꯖꯨꯟꯗ ꯂꯨꯍꯣꯡꯗꯨꯅ ꯀꯠꯆꯅꯕ ꯆꯥꯟꯕꯤꯗꯨꯅ ꯅꯅꯥꯎ ꯏꯕꯨꯡꯉꯣ ꯑꯔꯖꯨꯟꯗ ꯌꯥꯊꯪ ꯑꯗꯣ ꯄꯤꯅꯕꯤꯌꯨ꯫ ꯏꯌꯥꯝꯕꯒꯤ ꯄꯥꯔꯊ꯫ ꯌꯥꯝꯕꯨ ꯃꯍꯥꯔꯥꯖ꯫ ꯃꯍꯥꯔꯥꯖꯒꯤ ꯋꯥꯐꯝ ꯑꯁꯤꯗ ꯅꯍꯥꯛꯀꯤ ꯀꯔꯤ ꯃꯣꯠ? ꯏꯌꯥꯝꯕꯗ ꯍꯥꯏꯌꯨ꯫ ꯅꯅꯥꯎꯒꯤ ꯋꯥ ꯇꯥꯕꯤꯌꯨ ꯙꯔꯃꯔꯥꯖ꯫ ꯃꯍꯥꯔꯥꯖ ꯕꯤꯔꯥꯠ, ꯅꯤꯡꯊꯤꯖꯔꯕꯤ ꯅꯖꯥ ꯏꯕꯦꯝꯃ ꯎꯠꯇꯣꯔꯥꯒꯤ ꯕꯣꯔ ꯑꯣꯏꯕ ꯌꯥꯗ꯭ꯔꯦ ꯑꯩꯍꯥꯛꯇꯤ꯫ ꯍꯥꯏꯕꯤꯌꯨ ꯃꯍꯥꯕꯤꯔ, ꯑꯩꯒꯤ ꯀꯔꯤ ꯏꯔꯥꯜ ꯂꯩꯗꯨꯅ, ꯅꯠꯇ꯭ꯔꯒ ꯑꯩꯒꯤ ꯔꯥꯅꯤꯒꯤ ꯀꯔꯤ ꯑꯀꯥꯏꯕ ꯌꯥꯎꯔꯕꯒꯦ? ꯑꯩꯒꯤ ꯏꯆꯥ ꯎꯠꯇꯣꯔꯥꯒꯤ ꯀꯔꯤ ꯗꯣꯁ ꯂꯩꯔꯗꯨꯅ ꯀꯟꯌꯥꯗꯥꯟ ꯂꯠꯅꯕꯤꯔꯤꯕꯅꯣ? ꯃꯍꯥꯔꯥꯖ, ꯆꯍꯤ ꯑꯃ ꯃꯄꯨꯡ ꯐꯥꯅ ꯑꯩꯒꯤ ꯁꯦꯕꯣꯛ ꯑꯣꯏꯔꯕꯤ ꯃꯖꯥ ꯏꯕꯦꯝꯃ ꯎꯠꯇꯣꯔꯥꯅꯤ꯫ ꯏꯆꯥ ꯁꯛꯇꯤ ꯃꯉꯣꯟꯗ ꯏꯀꯥꯏ ꯑꯀꯤ ꯊꯥꯅ ꯇꯝꯕꯤꯈꯤꯕꯅꯤ꯫ ꯗꯤꯛꯁꯥ, ꯁꯤꯛꯁꯥ, ꯑꯄꯣꯛꯄ ꯑꯍꯨꯝ ꯑꯁꯤ ꯃꯥꯟꯅꯕꯅꯤ ꯃꯍꯥꯔꯥꯖ꯫ ꯅꯤꯡꯊꯤꯔꯕꯤ ꯎꯠꯇꯣꯔꯥ, ꯄꯤꯅꯧ ꯏꯆꯥ ꯑꯚꯤꯃꯟꯌꯨꯗ꯫ ꯃꯇꯝ ꯀꯨꯏꯅꯗꯒꯤ ꯄꯥꯟꯗꯣꯞꯀ ꯉꯥꯏꯁꯦꯟ ꯑꯣꯏꯅꯖꯒꯦ ꯅꯤꯡꯖꯔꯛꯄ ꯁ꯭ꯔꯤ ꯚꯒꯋꯥꯟꯅ ꯉꯁꯤꯗꯤ ꯊꯨꯡꯍꯟꯕꯤꯔꯦ꯫ ꯄꯥꯟꯗꯣꯞꯀꯤ ꯂꯥꯏꯕꯛ ꯐꯕꯅꯤ ꯃꯖꯥ ꯏꯕꯦꯝꯃ ꯎꯠꯇꯣꯔꯥ ꯏꯃꯧ ꯑꯣꯏꯅ ꯐꯪꯖꯕ꯫ ꯍꯧꯖꯤꯛꯇꯤ ꯑꯐꯕ ꯅꯨꯃꯤꯠ ꯌꯦꯡꯂꯒ ꯂꯩꯕꯥꯛ ꯄꯨꯝꯅꯃꯛꯀꯤ ꯅꯤꯡꯊꯧꯁꯤꯡꯗ ꯄꯥꯟꯗꯣꯞ ꯐꯣꯡꯕꯒꯤ ꯄꯥꯎꯒ ꯂꯣꯏꯅꯅ ꯑꯚꯤꯃꯟꯌꯨ ꯎꯠꯇꯣꯔꯥ ꯂꯨꯍꯣꯡꯕꯒꯤ ꯕꯥꯔꯇꯣꯟꯒꯤ ꯊꯧꯔꯥꯡ ꯇꯧꯔꯁꯤ꯫ ꯑꯍꯥꯟꯕꯗ ꯗ꯭ꯋꯥꯔꯀꯥꯗ ꯔꯥꯝ ꯀ꯭ꯔꯤꯁꯅ ꯑꯅꯤꯗ ꯁꯨꯚꯗ꯭ꯔꯥꯗ ꯑꯚꯤꯃꯟꯌꯨ ꯂꯨꯍꯣꯡꯅꯕ ꯖꯗꯨꯒꯤ ꯁꯥꯒꯩ ꯇꯔꯦꯠꯀ ꯂꯣꯏꯅꯅ ꯂꯥꯛꯅꯅꯕ ꯄꯥꯎ ꯄꯤꯔꯁꯤ꯫ ꯄꯟꯆꯥꯜꯒꯤ ꯃꯄꯨꯗ ꯙ꯭ꯔꯤꯁꯇꯗꯨꯃꯅꯒ ꯂꯣꯏꯅꯅ ꯏꯆꯥ ꯃꯉꯥ ꯄꯨꯔꯛꯅꯕ ꯗꯨꯠ ꯊꯥꯔꯁꯤ꯫ ꯅꯌꯥꯊꯪ ꯄꯨꯝꯅꯃꯛ ꯅꯅꯥꯏꯅ ꯄꯥꯡꯊꯣꯛꯆꯔꯒꯅꯤ꯫ ꯗꯥꯗꯥ ꯃꯍꯥꯔꯥꯖꯒ ꯃꯠꯁ ꯗꯦꯁꯀꯤ ꯃꯄꯨꯒ ꯑꯅꯤꯅ ꯄꯥꯡꯊꯣꯛꯀꯗꯧꯔꯤꯕ ꯑꯚꯤꯃꯟꯌꯨ ꯂꯨꯍꯣꯡꯗ꯭ꯔꯤꯉꯩ ꯍꯥꯟꯅ ꯍꯣꯡꯒꯗꯕ ꯅꯆꯥ ꯑꯃ ꯂꯩꯔꯝꯈꯤꯒꯅꯤꯗ꯫ ꯏꯌꯥꯝꯕꯒꯤ ꯕ꯭ꯔꯤꯀꯣꯗꯣꯔ, ꯑꯩꯒꯤ ꯋꯥꯈꯜꯗꯗꯤ ꯂꯥꯝꯕ ꯐꯪꯗ꯭ꯔꯤ꯫ ꯑꯚꯤꯃꯟꯌꯨꯒꯤ ꯃꯃꯥꯡꯗ ꯀꯅꯥ ꯂꯨꯍꯣꯡꯒꯗꯕ ꯋꯥꯠꯂꯤꯕꯒꯦ? ꯋꯥꯠꯂꯤ, ꯋꯥꯠꯂꯤ ꯗꯥꯗꯥ꯫ ꯏꯅꯥꯎꯁꯥ, ꯅꯈꯣꯏꯁꯨ ꯀꯅꯥꯅꯣ ꯋꯥꯠꯂꯤꯕꯁꯤ ꯑꯗꯨꯛ ꯍꯥꯏꯔꯛꯎꯗꯅ꯫ ꯑꯩꯗꯅ ꯁꯨꯝ ꯍꯥꯏꯍꯟꯕꯁꯤꯕꯨ ꯍꯧꯅꯔꯤꯕ꯭ꯔꯥ ꯅꯈꯣꯏꯕꯨ? ꯍꯦꯛ ꯍꯥꯏꯍꯧꯗ꯭ꯔꯦ ꯂꯩꯕꯥꯛ ꯃꯤꯌꯥꯝꯅ ꯄꯥꯟꯗꯣꯞꯇꯤ ꯁꯥꯁꯇ꯭ꯔꯒꯤ ꯅꯤꯌꯣꯝ ꯕꯤꯙꯤ ꯀꯥꯏ, ꯃꯌꯥꯝꯕ ꯂꯩꯅ ꯂꯩꯅ ꯃꯅꯥꯎ ꯅꯨꯄꯥꯅ ꯍꯥꯟꯅ ꯂꯨꯍꯣꯡꯉꯤ ꯍꯥꯏꯗꯅ ꯍꯦꯛꯇ ꯍꯥꯏꯅꯈꯤꯒꯗꯧꯔꯤꯃꯤꯅꯦ꯫ ꯀꯅꯥꯅꯣ ꯋꯥꯠꯂꯤꯕꯁꯤꯕꯨ ꯌꯥꯝꯕꯨ? ꯅꯅꯥꯎꯗꯤ ꯇꯁꯦꯡꯅ ꯈꯪꯖꯗꯕꯅꯤ꯫ ꯑꯉꯥꯡ ꯑꯅꯤꯅꯗꯤ ꯀꯔꯤ ꯈꯪꯖꯒꯅꯤ? ꯑꯗꯨ ꯑꯣꯏꯔꯒ ꯅꯈꯣꯏꯅ ꯈꯪꯗ꯭ꯔꯕꯗꯤ ꯑꯩꯅ ꯍꯥꯏꯕ ꯇꯥꯔꯦꯗꯅ꯫ ꯏꯁꯥꯒꯤ ꯊꯕꯛꯇ ꯏꯁꯥꯅ ꯍꯦꯛ ꯍꯥꯏꯕꯁꯦ ꯈꯔꯗꯪ ꯏꯀꯥꯏꯕꯒꯤ ꯋꯥꯅꯤꯗ꯫ ꯑꯁꯦꯡꯕ ꯍꯥꯏꯕꯕꯨ ꯀꯔꯤꯒꯤ ꯏꯀꯥꯏꯒꯅꯤ ꯕ꯭ꯔꯤꯀꯣꯗꯣꯔ? ꯑꯚꯤꯃꯟꯌꯨꯒꯤ ꯂꯨꯍꯣꯡꯗ꯭ꯔꯤꯕ ꯀꯔꯝꯕ ꯃꯌꯥꯝꯕ ꯂꯩꯔꯤꯕꯒꯦ? ꯗꯥꯗꯥ ꯃꯍꯥꯔꯥꯖ, ꯆꯥꯒꯤ ꯁꯪ ꯃꯩ ꯆꯥꯛꯄ ꯃꯇꯝꯗ ꯏꯃꯥꯒ ꯂꯣꯏꯅꯅ ꯁꯨꯔꯨꯡꯗ ꯆꯦꯜꯂꯛꯈꯤꯕ ꯌꯦꯛꯅꯕꯅ ꯈꯪꯈꯤ ꯎꯈꯤꯗꯅꯕ ꯑꯁꯨꯝ ꯆꯦꯜꯂꯛꯄꯅ ꯆꯦꯟꯕ ꯆꯠꯄ ꯉꯝꯂꯛꯇ꯭ꯔꯕꯗ, ꯍꯤꯔꯝꯕ ꯂꯩꯕꯥꯛꯀꯤ ꯈꯣꯡꯅꯥꯡꯕꯣꯠ ꯑꯃꯒꯤ ꯎꯔꯥꯗ ꯃꯣꯟꯈꯥꯡꯅꯔꯒ ꯑꯋꯥꯕ ꯀꯌꯥ ꯈꯥꯡꯈꯤꯕ ꯃꯌꯥꯝ ꯀꯥꯎꯅꯕꯤꯔꯕ꯭ꯔꯣ? ꯀꯥꯎꯅꯔꯕ꯭ꯔꯅꯦ ꯁꯣꯗꯦꯕ ꯅꯀꯨꯜ ꯅꯈꯣꯏꯁꯨ? ꯏꯌꯥꯝꯕꯒꯤ ꯕ꯭ꯔꯤꯀꯣꯗꯔ, ꯘꯇꯣꯠꯀꯆꯒꯤ ꯔꯥꯅꯤ ꯂꯩꯈ꯭ꯔꯕꯗꯥꯏꯅꯦ? ꯍꯤꯔꯝꯕ ꯗꯦꯁꯀꯤ ꯔꯥꯅꯤꯗꯤ ꯃꯨꯔ ꯔꯥꯈꯁ ꯃꯖꯥꯏꯕꯦꯝꯃ ꯍꯥꯞꯈ꯭ꯔꯕꯅꯤ, ꯗꯗꯥ ꯌꯥꯏꯃ꯫ ꯃꯗꯨꯒꯤꯗꯃꯛꯇꯅꯤꯅꯦ ꯏꯆꯥ ꯑꯚꯤꯃꯟꯌꯨꯒꯤ ꯃꯃꯥꯡꯗ ꯏꯆꯥ ꯘꯇꯣꯠꯀꯆꯕꯨ ꯍꯥꯟꯅ ꯂꯨꯍꯣꯡꯗꯕ ꯌꯥꯗ꯭ꯔꯦ ꯍꯥꯏꯖꯔꯤꯕꯁꯦ꯫ ꯃꯨꯔ ꯔꯥꯈꯁ ꯍꯥꯠꯀꯦ ꯍꯥꯏꯕꯒꯤꯗꯃꯛꯇ ꯒꯣꯕꯤꯟꯗꯕꯨ ꯃꯨꯔꯥꯔꯤ ꯍꯥꯏꯅ ꯖꯒꯠꯅ ꯈꯪꯅꯔꯤꯕꯅꯤ꯫ ꯍꯤꯔꯝꯕ ꯗꯦꯁꯀꯤ ꯃꯍꯥꯔꯥꯅꯤꯕꯨ ꯌꯦꯛꯅꯕꯒꯤ ꯃꯆꯥꯅꯦ ꯍꯥꯏꯗꯨꯅ ꯃꯈꯨꯠ ꯆꯥꯕꯤꯌꯨ ꯍꯥꯏꯕ ꯌꯥꯔꯣꯏ꯫ ꯃꯥꯅꯕꯨ ꯌꯥꯗ꯭ꯔꯕꯗꯤ ꯗꯥꯗꯥ ꯃꯍꯥꯔꯥꯖꯁꯨ ꯌꯥꯗꯦ ꯍꯥꯏꯔꯛꯀꯅꯤ꯫ ꯑꯗꯨꯅ ꯃꯍꯥꯛꯅ ꯌꯥꯕ ꯏꯃꯧ ꯑꯃ ꯑꯚꯤꯃꯟꯌꯨꯒꯤ ꯃꯃꯥꯡꯗ ꯏꯆꯥ ꯘꯇꯣꯠꯀꯆꯕꯨ ꯍꯥꯟꯅ ꯂꯨꯍꯣꯡꯗꯕ ꯌꯥꯗꯦ ꯍꯥꯏꯖꯔꯤꯕꯁꯤꯅꯤꯅꯦ ꯗꯥꯗꯥ꯫ ꯑꯗꯨꯗꯤ ꯌꯥꯏꯃ, ꯀꯔꯝꯕ ꯅꯤꯡꯊꯧꯒꯤ ꯃꯖꯥ ꯏꯕꯦꯝꯃ ꯍꯥꯏꯔꯨꯁꯤꯒꯦ? ꯑꯗꯨꯛ ꯌꯥꯝꯅ ꯗꯥꯗꯥꯅ ꯋꯥꯕꯤꯒꯗꯕ ꯅꯠꯇꯦꯗ꯫ ꯏꯆꯥ ꯘꯇꯣꯠꯀꯆ ꯀꯧꯔꯒ ꯁ꯭ꯔꯤ ꯀ꯭ꯔꯤꯁꯅꯅ ꯌꯥꯒꯗꯕ ꯅꯤꯡꯊꯧꯒꯤ ꯃꯆꯥꯅꯨꯄꯤ ꯑꯃ ꯊꯤꯔꯒ ꯄꯨꯔꯛꯎ ꯍꯥꯏꯔꯒ ꯍꯦꯛ ꯂꯣꯏꯔꯦꯗꯅ ꯗꯥꯗꯥ ꯃꯍꯥꯔꯥꯖ꯫ ꯀꯔꯤ ꯋꯥꯅꯣ ꯕ꯭ꯔꯤꯀꯣꯗꯣꯔ? ꯊꯥꯞꯈ꯭ꯔꯕ ꯍꯤꯔꯝꯕ ꯂꯩꯕꯥꯛꯇ ꯗꯨꯠ ꯀꯅꯥ ꯊꯥꯒꯅꯤ? ꯗꯥꯗꯥ ꯃꯍꯥꯔꯥꯖꯒꯤ ꯌꯥꯊꯪꯕꯨ ꯂꯩꯔꯕꯗꯤ ꯃꯃꯥ ꯃꯆꯥ ꯃꯤꯠꯅ ꯀꯨꯞꯄꯗ ꯌꯧꯔꯛꯀꯅꯤ꯫ ꯌꯧꯔꯛꯄ ꯉꯝꯗ꯭ꯔꯒꯅ ꯏꯆꯥ ꯅꯠꯇ꯭ꯔꯦ ꯊꯣꯛ ꯏꯟꯊꯣꯛꯈ꯭ꯔꯒ ꯂꯣꯏꯔꯦꯗꯅ꯫ ꯂꯨꯍꯣꯡꯕꯒꯤ ꯊꯧꯔꯥꯡꯗ ꯂꯣꯏꯕꯤꯌꯨ ꯗꯥꯗꯥ ꯃꯍꯥꯔꯥꯖ꯫ ꯍꯟꯗꯛꯀꯤ ꯂꯨꯍꯣꯡꯕ ꯑꯅꯤ ꯑꯁꯤꯗ ꯆꯪꯒꯗꯕ ꯄꯨꯝꯅꯃꯛ ꯅꯅꯥꯏ ꯕꯤꯔꯥꯠꯀꯤ ꯊꯧꯗꯥꯡ ꯑꯣꯏꯖꯔꯒꯦ ꯙꯔꯃꯔꯥꯖ꯫ ꯅꯍꯥꯛꯀꯤ ꯊꯧꯖꯥꯜꯅ, ꯅꯍꯥꯛꯅ ꯄꯥꯟꯗꯣꯞꯄꯨ ꯅꯨꯡꯁꯤꯕꯤꯕꯅ ꯑꯋꯥꯠꯄ ꯑꯃꯨꯛ ꯂꯩꯔꯔꯣꯏ꯫ ꯁꯍꯗꯦꯕ, ꯉꯁꯤꯃꯛ ꯂꯨꯍꯣꯡꯕꯒꯤ ꯑꯐꯕ ꯄꯨꯡꯐꯝ ꯈꯦꯟꯐꯝ ꯌꯦꯡꯉꯨ꯫ ꯅꯪꯅ ꯄꯤꯕ ꯅꯨꯃꯤꯠ ꯊꯕꯥꯜꯒꯤ ꯃꯇꯨꯡ ꯏꯟꯅ ꯂꯨꯍꯣꯡꯕꯒꯤ ꯊꯧꯔꯥꯡ ꯇꯧꯔꯒꯦ꯫ ꯍꯤꯔꯝꯕ ꯂꯩꯕꯥꯛꯇ ꯀꯅꯥ ꯊꯥꯒꯅꯤ? ꯅꯍꯥꯛꯅ ꯊꯧꯔꯥꯡ ꯇꯧꯔꯣ, ꯗꯥꯗꯥ ꯃꯍꯥꯔꯥꯖꯒꯤ ꯌꯥꯊꯪ ꯐꯪꯖꯔꯕꯅꯤꯅ ꯉꯁꯤꯃꯛ ꯌꯧꯔꯛꯅꯕ ꯀꯧꯖꯔꯒꯦ꯫ ꯀꯧꯔꯣ, ꯕ꯭ꯔꯤꯀꯣꯗꯣꯔ꯫ ꯑꯁ꯭ꯋꯥꯏ ꯐꯥꯎꯗꯪ ꯆꯠꯊꯣꯛꯑꯒ ꯍꯣꯖꯪꯒꯤ ꯃꯊꯛ ꯑꯁꯤꯗꯒꯤ ꯀꯧꯖꯔꯒꯦ, ꯗꯥꯗꯥ꯫ ꯏꯄꯥꯒꯤ ꯏꯕꯨꯡꯉꯣ ꯘꯇꯣꯠꯀꯆ, ꯍꯦꯛ ꯄꯣꯛꯄꯒ ꯁ꯭ꯋꯁꯇꯤꯒꯤ ꯕꯥꯇꯣꯟ ꯆꯠꯄ ꯉꯝꯕ, ꯅꯤꯡꯊꯤꯖꯔꯕ ꯃꯆꯨ ꯃꯉꯥꯅ ꯅꯁꯥꯒꯤ ꯂꯩꯇꯦꯡ ꯑꯣꯏꯕ, ꯏꯄꯥꯅ ꯀꯧꯔꯤꯕꯁꯦ ꯇꯥꯔꯕꯗꯤ ꯅꯃꯥ ꯅꯆꯥ ꯃꯠꯁꯗꯦꯁ ꯃꯍꯥꯔꯥꯖ ꯕꯤꯔꯥꯠꯀꯤ ꯂꯩꯕꯥꯛꯇ ꯉꯁꯤꯃꯛ ꯂꯥꯛꯅꯅꯕ ꯅꯔꯩꯕꯥꯛ ꯑꯗꯣ ꯃꯟꯇ꯭ꯔꯤꯁꯤꯡꯒꯤ ꯃꯈꯨꯠꯇ ꯃꯇꯝ ꯈꯔꯗꯪ ꯁꯤꯟꯅꯔꯝꯃꯒ ꯑꯩꯅ ꯀꯧꯔꯤꯕ ꯃꯥꯏꯀꯩ ꯑꯁꯣꯝꯗ ꯂꯥꯛꯑꯣ, ꯂꯥꯛꯑꯣ꯫ ꯃꯠꯁ ꯗꯦꯁꯀꯤ ꯔꯥꯖ ꯁꯤꯡꯍꯥꯁꯟꯗ ꯍꯥꯏꯅꯈꯤꯕ ꯃꯇꯝ ꯁꯨꯔꯗꯨꯅ ꯄꯥꯟꯗꯣꯞ ꯃꯉꯥꯁꯨ ꯐꯣꯡꯉꯦ꯫ ꯁ꯭ꯔꯤ ꯀ꯭ꯔꯤꯁꯅꯒꯤ ꯃꯃꯥ ꯕꯣꯁꯨꯗꯦꯕꯒꯤ ꯃꯁꯨ ꯏꯕꯨꯡꯉꯣ ꯅꯅꯥꯎ ꯑꯚꯤꯃꯟꯌꯨꯒ ꯕꯤꯔꯥꯠ ꯃꯍꯥꯔꯥꯖꯒꯤ ꯅꯤꯡꯊꯤꯖꯔꯕꯤ ꯃꯖꯥ ꯏꯕꯦꯝꯃ ꯎꯠꯇꯣꯔꯥꯒ ꯕꯤꯚꯥꯍ ꯀꯔꯃ ꯄꯥꯡꯊꯣꯛꯇ꯭ꯔꯤꯉꯩꯗ ꯅꯪꯒꯤꯅ ꯍꯥꯟꯅ ꯂꯨꯍꯣꯡꯗꯕ ꯌꯥꯗ꯭ꯔꯦꯅꯦ, ꯘꯇꯣꯠꯀꯆ꯫ ꯏꯄꯥꯅ ꯀꯧꯔꯤꯕ ꯃꯐꯝ ꯑꯁꯤꯗ ꯅꯃꯥ ꯅꯆꯥ ꯂꯥꯎ, ꯂꯥꯎ꯫ ꯀꯔꯝꯕ ꯂꯩꯕꯥꯛꯇ ꯅꯤꯡꯊꯤꯖꯔꯕꯤ ꯔꯥꯖ ꯀꯩꯅꯥ ꯂꯩꯔꯤꯕꯒꯦ ꯍꯥꯏꯕꯗꯨꯁꯨ ꯏꯄꯥ ꯏꯆꯥ ꯇꯥꯟꯅꯔꯁꯤ, ꯂꯥꯛꯑꯣꯅꯦ ꯘꯇꯣꯠꯀꯆ꯫ ꯗꯥꯔꯥ ꯃꯍꯥꯔꯥꯖ, ꯅꯖꯥ ꯏꯃꯨꯡꯗ ꯌꯧꯕꯨ ꯌꯧꯔꯛꯑꯦ꯫ ꯍꯥ, ꯌꯥꯏꯃ꯫ ꯃꯍꯥꯔꯥꯖ ꯕꯤꯔꯥꯠꯅ ꯀ꯭ꯔꯤꯁꯅꯩꯒꯤ ꯏꯃꯥꯛ ꯑꯚꯤꯃꯟꯌꯨꯗ ꯃꯅꯤ ꯃꯨꯛꯇꯥ ꯁꯅꯥ ꯂꯨꯄꯥ ꯁꯥꯃꯨ ꯂꯈꯥ 2ꯒꯤ ꯑꯎꯟꯄꯣꯠꯀ ꯂꯣꯏꯅꯅ ꯃꯖꯥ ꯏꯕꯦꯝꯃ ꯎꯇꯔꯥ ꯄꯤꯅꯕꯤꯕꯗ ꯀ꯭ꯔꯤꯁꯅ ꯑꯩꯍꯥꯛ ꯄꯦꯜꯂꯤ꯫ ꯆꯍꯤ ꯀꯌꯥꯒꯤ ꯃꯇꯨꯡꯗ ꯖꯒ꯭ꯌꯁꯦꯅꯤ ꯀ꯭ꯔꯤꯁꯅꯒ ꯂꯣꯏꯅꯅ ꯏꯌꯥꯝꯕ ꯏꯅꯥꯎ ꯃꯉꯥꯒ ꯑꯃꯨꯛ ꯍꯟꯅ ꯆꯥꯃꯤꯟ ꯊꯛꯃꯤꯟꯅꯕ ꯐꯪꯖꯕꯗ ꯑꯩꯒꯤ ꯅꯨꯡꯉꯥꯏꯕꯒꯤ ꯉꯝꯈꯩ ꯂꯩꯇ꯭ꯔꯦ꯫ ꯇꯣꯜꯂꯕ ꯕꯤꯔꯥꯠꯀꯤ ꯀꯣꯅꯨꯡ ꯑꯁꯤꯗ ꯖꯒꯠꯀꯤ ꯃꯄꯨ ꯍꯦ ꯀ꯭ꯔꯤꯁꯅ, ꯅꯍꯥꯛꯀꯤ ꯆꯣꯔꯣꯟꯅ ꯁꯣꯛꯄꯗ ꯃꯠꯁ ꯗꯦꯁ ꯄꯨꯅ꯭ꯌ ꯚꯨꯃꯤ ꯑꯣꯏ꯫ ꯀ꯭ꯔꯤꯁꯅ ꯁꯈꯥ ꯄꯥꯔꯊ ꯑꯔꯖꯨꯟꯒꯤ ꯃꯖꯥ ꯏꯕꯨꯡꯉꯣ ꯑꯚꯤꯃꯟꯌꯨ ꯏꯃꯥꯛ ꯑꯣꯏꯅ ꯐꯪꯖꯗꯨꯅ ꯄꯥꯟꯗꯣꯞ ꯀꯪꯂꯥꯏꯁꯦꯟ ꯑꯣꯏꯕ ꯃꯇꯝ ꯀꯨꯏꯅꯗꯒꯤ ꯅꯤꯡꯖꯔꯛꯄ ꯅꯅꯥꯏꯒꯤ ꯅꯤꯡꯕ ꯊꯨꯡꯖꯔꯦ꯫ ꯑꯩꯒꯤ ꯂꯩꯖꯕ ꯂꯩꯄꯥꯛ ꯁꯤꯡꯍꯥꯁꯟ ꯁꯝꯄꯠꯇ ꯄꯨꯝꯅꯃꯛ ꯏꯕꯨꯡꯉꯣꯒꯤ ꯃꯥꯡꯗ ꯙꯔꯃꯔꯥꯖ ꯌꯨꯙꯤꯁꯊꯤꯔꯒꯤ ꯃꯐꯝꯗ ꯍꯟꯅ ꯍꯟꯅ ꯀꯠꯊꯣꯛꯆꯔꯕꯅꯤ꯫ ꯑꯩꯒꯤ ꯑꯃꯨꯛ ꯑꯣꯏꯗ꯭ꯔꯕꯅꯤ ꯍꯦ ꯗꯌꯥꯃꯣꯏ꯫ ꯑꯩꯍꯥꯛ ꯉꯝꯈꯩ ꯂꯩꯇꯅ ꯄꯦꯜꯂꯤ꯫ ꯄꯥꯟꯗꯣꯞꯇ ꯄꯤꯕ ꯑꯩꯉꯣꯟꯗ ꯄꯤꯕꯅꯤ꯫ ꯄꯥꯟꯗꯣꯞꯀ ꯑꯩꯒ ꯑꯃꯠꯇꯅꯤ꯫ ꯄꯥꯟꯗꯣꯞꯄꯨ ꯑꯋꯥꯕ ꯄꯤꯕ ꯑꯩꯉꯣꯟꯗ ꯑꯋꯥꯕ ꯄꯤꯕꯅꯤ꯫ ꯍꯧꯖꯤꯛꯇꯤ ꯘꯇꯣꯠꯀꯆ ꯑꯚꯤꯃꯟꯌꯨ ꯑꯅꯤꯒꯤ ꯂꯨꯍꯣꯡꯕ ꯂꯣꯏꯗꯨꯅ ꯗ꯭ꯋꯥꯔꯀꯥꯒꯤ ꯃꯤꯌꯥꯝ ꯄꯨꯝꯅꯃꯛ ꯍꯟꯅꯈ꯭ꯔꯦ꯫ ꯑꯚꯤꯃꯟꯌꯨꯒ ꯑꯩꯒ ꯗꯗꯥ ꯃꯍꯥꯔꯥꯖꯒꯤ ꯃꯅꯥꯛꯇ ꯑꯩꯈꯣꯏ ꯑꯅꯤ ꯂꯩꯍꯧꯕꯗꯤ, ꯀꯨꯔꯨꯄꯇꯤ ꯗꯨꯔꯖꯣꯙꯟꯒꯤ ꯃꯐꯝꯗ ꯏꯄꯜ ꯃꯍꯥꯔꯥꯖ ꯙ꯭ꯔꯤꯇꯔꯥꯁꯇ꯭ꯔꯗ ꯑꯩꯈꯣꯏ ꯏꯔꯩꯕꯥꯛꯇ ꯍꯟꯖꯔꯛꯂꯒꯦ꯫ ꯀꯨꯔꯨ ꯁꯚꯥꯗ ꯍꯥꯏꯅꯈꯤꯕ ꯆꯍꯤ 12 ꯕꯣꯟꯗ ꯆꯠꯄ ꯆꯍꯤ ꯑꯃ ꯂꯣꯠꯄꯒꯤ ꯃꯇꯝ ꯁꯨꯔꯦ ꯍꯥꯏꯅ ꯄꯥꯎ ꯑꯃꯠꯇꯪ ꯄꯤꯍꯜꯂꯨꯕꯅ ꯆꯨꯝꯕ꯭ꯔꯥ ꯍꯥꯏꯕꯒꯤ ꯋꯥꯐꯝ ꯂꯨꯍꯣꯡꯕ ꯂꯣꯏꯔꯒ ꯈꯟꯅꯅꯕ ꯍꯥꯏꯗꯨꯅ ꯑꯩꯈꯣꯏ ꯑꯅꯤ ꯂꯩꯖꯍꯧꯕꯅꯤ꯫ ꯑꯆꯨꯝꯕꯅꯤ ꯇꯥꯛꯄꯤꯔꯤꯕ꯫ ꯍꯥꯏꯅꯈꯤꯕ ꯋꯥꯐꯝ ꯄꯥꯡꯊꯣꯛꯂꯕꯅꯤꯅ ꯃꯄꯥꯕꯨꯡꯒꯤ ꯂꯩꯄꯥꯛ ꯃꯈꯣꯏꯅ ꯐꯪꯐꯝ ꯊꯣꯛꯄꯅꯤ꯫ ꯑꯗꯨꯕꯨ ꯅꯅꯥꯏꯅ ꯈꯟꯖꯕꯗꯤ ꯀꯨꯔꯨꯄꯇꯤ ꯗꯨꯔꯌꯣꯙꯟꯅ ꯄꯥꯟꯗꯣꯞꯇ ꯏꯟꯗ꯭ꯔꯄ꯭ꯔꯁꯊ ꯄꯤꯔꯛꯀꯅꯤ ꯍꯥꯏꯕꯁꯦ ꯊꯥꯖꯕ ꯉꯝꯖꯗꯦ ꯅꯅꯥꯏꯗꯤ꯫ ꯃꯍꯥꯔꯥꯖ ꯕꯤꯔꯥꯠ, ꯀꯔꯤꯒꯤ ꯄꯤꯔꯣꯏ? ꯄꯤꯐꯝ ꯊꯣꯛꯏ꯫ ꯑꯋꯥꯡꯒꯤ ꯂꯥꯟꯐꯝꯗ ꯄꯥꯔꯊ ꯑꯔꯖꯨꯟ ꯃꯊꯟꯇꯅ ꯚꯤꯁꯃ, ꯗ꯭ꯔꯣꯟ, ꯃꯍꯥꯕꯤꯔ ꯀꯔꯅ, ꯁꯀꯨꯅꯤ, ꯕꯤꯀꯔꯅ, ꯕꯤꯕꯤꯡꯁꯇꯤ ꯄꯨꯝꯅꯃꯛ ꯆꯨꯝꯅ ꯃꯥꯏꯊꯤꯕ ꯄꯤꯕꯇ ꯅꯠꯇꯅ, ꯚꯤꯁꯃ, ꯗ꯭ꯔꯣꯟ, ꯀ꯭ꯔꯤꯄꯥ, ꯗ꯭ꯔꯣꯅꯤ ꯅꯠꯇꯅ ꯗꯨꯔꯌꯣꯙꯟꯅꯆꯤꯡꯕ ꯄꯨꯝꯅꯃꯛ ꯏꯀꯥꯏꯕ ꯀꯌꯥ ꯅꯪꯈꯤꯕꯒꯤ ꯂꯃꯟ ꯈꯨꯝꯕ ꯄꯥꯟꯗꯣꯞꯇ ꯏꯟꯗ꯭ꯔꯄ꯭ꯔꯁꯊ ꯄꯤꯔꯛꯀꯅꯤ ꯍꯥꯏꯕ ꯑꯩꯍꯥꯛ ꯊꯥꯖꯕ ꯉꯝꯖꯗꯦꯅꯦ ꯅꯅꯥꯏꯗꯤ꯫ ꯃꯍꯥꯔꯥꯖꯒꯤ ꯋꯥꯐꯝ ꯑꯗꯨ ꯑꯆꯨꯝꯕꯅꯤ꯫ ꯅꯤꯌꯣꯝ ꯑꯃꯗꯤ ꯆꯠꯅꯕꯤ ꯀꯥꯏꯗꯅꯕ ꯒ꯭ꯌꯥꯟ ꯂꯩꯕ, ꯃꯋꯥ ꯍꯩ ꯅꯨꯡꯁꯤꯕ, ꯁꯥꯁꯇ꯭ꯔ ꯈꯪꯕ ꯅꯤꯄꯥ ꯑꯃ ꯙ꯭ꯔꯤꯁꯇꯔꯥꯁꯇ꯭ꯔ, ꯚꯤꯁꯃ, ꯗ꯭ꯔꯣꯟ, ꯗꯨꯔꯖꯣꯙꯅꯆꯤꯡꯕꯗ ꯄꯥꯎ ꯄꯤꯔꯨꯔꯁꯤ꯫ ꯀꯔꯤꯒꯨꯝꯕꯗ ꯃꯈꯣꯏꯅ ꯄꯥꯟꯗꯣꯞꯀꯤ ꯐꯪꯐꯝ ꯊꯣꯛꯄ ꯏꯟꯗ꯭ꯔꯄ꯭ꯔꯁꯊ ꯄꯤꯔꯔꯣꯏ ꯍꯥꯏꯔꯛꯂꯕꯗꯤ ꯑꯩꯈꯣꯏ ꯇꯨꯃꯤꯟꯅ ꯂꯩꯕ ꯌꯥꯗ꯭ꯔꯦ꯫ ꯂꯃꯟ ꯈꯨꯝꯅꯅꯕ ꯊꯧꯔꯥꯡ ꯂꯧꯈꯠꯄ ꯇꯥꯕꯅꯤ꯫ ꯀꯔꯤꯅꯣ ꯍꯥꯏꯅꯕꯤꯔꯤꯕ ꯋꯥꯐꯝ ꯑꯁꯤꯕꯨ? ꯑꯩꯈꯣꯏꯗꯤ ꯇꯥꯕꯗ ꯌꯥꯝꯅ ꯋꯥꯔꯦ꯫ ꯑꯩꯈꯣꯏꯒꯤ ꯂꯩꯕꯥꯛꯄꯨ ꯀꯔꯤꯒꯤ ꯃꯈꯣꯏꯗ ꯅꯤꯔꯨꯒꯗꯧꯔꯤꯕ? ꯐꯠꯇ꯭ꯔꯕ ꯄꯥꯄꯤ ꯗꯨꯔꯖꯣꯙꯟꯒꯤ ꯃꯐꯝꯗ ꯀꯔꯤꯒꯤ ꯗꯨꯠ ꯊꯥꯒꯅꯤ? ꯀꯔꯅ, ꯃꯥꯃ ꯁꯀꯨꯅꯤ ꯂꯣꯏꯅꯗꯨꯅ ꯄꯥꯄꯤ ꯑꯗꯨꯅ ꯂꯧꯃꯟ ꯇꯧꯗꯨꯅ ꯃꯤꯑꯣꯏꯕꯅ ꯈꯥꯡꯕ ꯉꯝꯗ꯭ꯔꯕ ꯑꯋꯥꯕ ꯀꯌꯥꯅꯤ ꯃꯈꯣꯏꯅ ꯄꯤꯈꯤꯕ꯫ ꯍꯧꯖꯤꯛꯇꯤ ꯉꯥꯡꯈꯤꯕ ꯃꯇꯝ ꯁꯨꯔꯦ꯫ ꯃꯤꯀꯨꯞ ꯑꯃ ꯄꯟꯊꯗꯅ ꯈꯣꯡꯃꯤ ꯂꯥꯟꯃꯤ ꯄꯨꯗꯨꯅ ꯏꯟꯗ꯭ꯔꯄ꯭ꯔꯁꯊ ꯌꯧꯔꯁꯤ꯫ ꯏꯀꯥꯏ ꯈꯪꯗꯕꯁꯤꯡ ꯑꯗꯨꯒꯤ ꯃꯐꯝꯗꯒꯤ ꯑꯩꯈꯣꯏꯒꯤ ꯔꯥꯖ꯭ꯌ ꯄꯥꯡꯒꯜꯅ ꯅꯝꯗꯨꯅ ꯃꯨꯟꯒꯅꯤ꯫ ꯁꯥꯒꯩꯒ ꯀꯣꯟꯅꯅ ꯀꯨꯔꯨ ꯄꯨꯝꯕ ꯇꯨꯝꯅ ꯍꯥꯠꯀꯅꯤ꯫ ꯃꯈꯣꯏꯗ ꯑꯃꯨꯛ ꯅꯣꯟꯖꯗꯨꯅ ꯏꯔꯩꯄꯥꯛ ꯅꯤꯒꯗꯕ ꯅꯠꯇꯦꯅꯦ ꯗꯗꯥ꯫ ꯗꯗꯥ ꯍꯥꯏꯕꯤꯔꯤꯕ ꯋꯥꯐꯝ ꯀꯛꯄꯗ ꯋꯥꯒꯅꯤ꯫ ꯑꯗꯨꯕꯨ ꯍꯥꯟꯅ ꯁꯥꯎꯕꯗꯤ ꯆꯨꯝꯗꯦ꯫ ꯗꯨꯔꯖꯣꯙꯟ ꯀꯔꯅ ꯊꯦꯝꯗꯨꯅ ꯃꯕꯨꯛ ꯄꯦꯜꯍꯟꯕ ꯉꯝꯕ ꯑꯁꯤꯡꯕ ꯗꯨꯠ ꯑꯃꯗꯤ ꯍꯥꯟꯅ ꯊꯥꯈꯤꯁꯤ, ꯗꯗꯥ ꯌꯥꯏꯃ꯫ ꯄꯥꯄꯤ ꯗꯨꯔꯖꯣꯙꯟ, ꯀꯟꯅꯕꯨ ꯊꯦꯝꯗꯨꯅ ꯃꯕꯨꯛ ꯄꯦꯜꯍꯟꯕ ꯉꯝꯕ ꯗꯨꯠ ꯊꯥꯕ ꯊꯣꯏꯅ ꯌꯥꯖꯅꯤꯡꯗꯦ ꯑꯩꯍꯥꯛꯇꯤ꯫ ꯄꯥꯄꯤꯁꯤꯡ ꯑꯗꯨꯅ ꯄꯤꯈꯤꯕ ꯑꯋꯥꯕꯁꯤꯡ ꯑꯗꯣ ꯚꯤꯝꯒꯤ ꯊꯃꯣꯏꯗ ꯀꯥꯎꯕ ꯉꯝꯂꯔꯣꯏ꯫ ꯎꯄꯥꯏ ꯂꯩꯖꯗ꯭ꯔꯕꯤ ꯑꯄꯣꯛꯄꯤ ꯏꯃꯥꯕꯨ ꯍꯟꯅ ꯍꯟꯅ ꯑꯋꯥꯕ ꯄꯤꯈꯤꯕ, ꯀꯪꯗꯨꯅ ꯁꯤꯅꯅꯕ ꯐꯥꯎꯕ ꯊꯧꯔꯥꯡ ꯇꯧꯈꯤꯕ, ꯃꯤꯀꯨꯞ ꯑꯃ ꯐꯥꯎꯕ ꯄꯟꯊꯕ ꯇꯧꯗꯅ ꯍꯣꯁꯇꯤꯅꯥ ꯀꯣꯅꯨꯡ ꯀꯣꯏꯁꯤꯜꯂꯒ ꯃꯩ ꯊꯥꯗꯨꯅ ꯀꯨꯔꯨ ꯄꯨꯝꯕ ꯇꯨꯝꯅ ꯍꯥꯠꯀꯅꯤ꯫ ꯗꯗꯥ ꯃꯍꯥꯔꯥꯖ, ꯗꯗꯥ ꯃꯍꯥꯔꯥꯖ, ꯅꯍꯥꯛꯀꯤ ꯃꯔꯝꯗꯒꯤꯅꯤ ꯏꯃꯥꯒ ꯂꯣꯏꯅꯅ ꯑꯩꯈꯣꯏ ꯄꯨꯝꯕꯅ ꯋꯥꯔꯤꯕ꯫ ꯍꯧꯖꯤꯛ ꯇꯨꯃꯤꯟꯅ ꯋꯥ ꯉꯥꯡꯗꯨꯅ ꯂꯩꯕ ꯃꯇꯝ ꯅꯠꯇ꯭ꯔꯦ꯫ ꯅꯌꯥꯊꯪ ꯄꯤꯅꯕꯤꯔꯣ ꯅꯅꯥꯎꯁꯤꯡꯗ꯫ ꯍꯧꯖꯤꯛ ꯐꯥꯎ ꯀꯧꯔꯕꯁꯤꯡꯅ ꯍꯤꯡꯖꯔꯤꯕ ꯅꯪꯒꯤ ꯊꯧꯖꯥꯜꯗꯒꯤ ꯅꯠꯇ꯭ꯔꯥ? ꯄꯟꯊꯕꯤꯔꯒꯅꯨ ꯗꯗꯥ ꯃꯍꯥꯔꯥꯖ, ꯅꯌꯥꯊꯪ ꯄꯤꯅꯕꯤꯔꯣꯅꯦ ꯅꯅꯥꯎꯁꯤꯡꯗ꯫ ꯇꯦꯡꯒꯣꯜꯒ ꯂꯣꯏꯅꯅ ꯍꯣꯁꯇꯤꯅꯥꯗ ꯂꯥꯟꯗꯥꯔꯣ, ꯗꯨꯔꯖꯣꯙꯟꯒ ꯂꯣꯏꯅꯅ ꯃꯆꯤꯟ ꯃꯅꯥꯎ 100 ꯍꯥꯠꯂꯣ ꯍꯥꯏꯅ ꯅꯌꯥꯊꯪ ꯄꯤꯅꯕꯤꯔꯣꯅꯦ ꯅꯅꯥꯎꯗ ꯗꯗꯥ꯫ ꯗꯗꯥ ꯃꯍꯥꯔꯥꯖ, ꯗꯗꯥ ꯌꯥꯏꯃꯒꯤ ꯋꯥꯐꯝ ꯑꯁꯤ ꯌꯥꯕꯤꯌꯨ ꯗꯗꯥ ꯃꯍꯥꯔꯥꯖ꯫ ꯅꯅꯥꯎꯁꯤꯡ ꯌꯥꯊꯪ ꯄꯤꯅꯔꯣ꯫ ꯌꯦꯛꯅꯕꯕꯨ ꯉꯥꯛꯄꯤꯕ ꯃꯇꯝ ꯅꯠꯇꯦ ꯍꯧꯖꯤꯛꯃꯛ꯫ ꯉꯁꯤꯃꯛ ꯀꯧꯔꯕ ꯄꯨꯝꯕ ꯂꯣꯏꯁꯤꯜꯂꯦ ꯍꯥꯏꯅ ꯅꯅꯥꯎ ꯌꯥꯊꯪ ꯄꯤꯅꯕꯤꯔꯣꯅꯦ ꯗꯗꯥ ꯃꯍꯥꯔꯥꯖ꯫ ꯏꯌꯥꯝꯕꯒꯤ ꯅꯨꯡꯁꯤꯔꯕ ꯚꯤꯝ, ꯑꯔꯖꯨꯟ, ꯅꯈꯣꯏꯒꯤ ꯅꯇꯤꯛ ꯅꯒꯨꯟ ꯃꯔꯣꯜ ꯑꯍꯨꯝꯅ ꯈꯪꯕꯅꯤ꯫ ꯑꯗꯨꯝ ꯑꯣꯏꯅꯃꯛ, ꯚꯒꯋꯥꯟ ꯁ꯭ꯔꯤ ꯀ꯭ꯔꯤꯁꯅꯒꯤ ꯌꯥꯊꯪ ꯃꯇꯨꯡ ꯏꯟꯅ ꯗꯨꯔꯖꯣꯙꯟꯅꯆꯤꯡꯕ ꯀꯨꯔꯨꯒꯤ ꯁꯚꯥꯗ ꯁꯥꯁꯇ꯭ꯔꯒꯤ ꯕꯤꯙꯥꯟ ꯀꯥꯏꯗꯅ ꯃꯇꯤꯛ ꯆꯥꯕ ꯗꯨꯠ ꯑꯃ ꯊꯥꯔꯒ ꯙꯔꯃ ꯅꯤꯇꯤ ꯈꯪꯍꯜꯂꯨꯁꯤ꯫ ꯗꯗꯥ ꯃꯍꯥꯔꯥꯖꯒꯤ ꯋꯥꯐꯝ ꯑꯁꯤꯅ ꯑꯆꯨꯝꯕ ꯑꯣꯏꯒꯅꯤ꯫ ꯗꯥꯗꯥ ꯌꯥꯏꯃ ꯕꯤꯀ꯭ꯔꯣꯗꯣꯔ, ꯄ꯭ꯔꯚꯨ꯫ ꯏꯇꯥꯎ ꯑꯔꯖꯨꯟ, ꯍꯣꯁꯇꯤꯅꯥꯗ ꯃꯇꯤꯛ ꯆꯥꯕ ꯗꯨꯠ ꯊꯥꯔꯁꯤ꯫ ꯑꯝꯕꯤꯀꯥꯒꯤ ꯃꯄꯥꯔꯤ ꯙ꯭ꯔꯤꯇꯔꯥꯁꯇ꯭ꯔꯗ ꯅꯤꯇꯤ ꯀꯥꯏꯗꯅ ꯀꯨꯔꯨ ꯁꯚꯥ ꯃꯌꯥꯏꯗ ꯉꯥꯡꯅꯈꯤꯕ ꯋꯥꯐꯝ ꯄꯨꯝꯅꯃꯛ ꯅꯤꯡꯁꯤꯡꯍꯜꯂꯨꯔꯁꯤ, ꯗꯗꯥ ꯃꯍꯥꯔꯥꯖ꯫ ꯃꯇꯥꯡ ꯑꯁꯤ ꯐꯥꯎꯕꯗ ꯀꯨꯔꯨꯄꯇꯤꯅ ꯄꯥꯟꯗꯣꯞꯀꯤ ꯃꯔꯩꯄꯥꯛ ꯃꯄꯤꯔꯛꯇ꯭ꯔꯕꯗꯤ ꯀꯔꯝ ꯇꯧꯒꯗꯒꯦ, ꯗꯗꯥ ꯃꯍꯥꯔꯥꯖ? ꯃꯗꯨ ꯐꯥꯎꯕꯗ ꯄꯥꯟꯗꯣꯞꯀꯤ ꯐꯪꯐꯝ ꯊꯣꯛꯄ ꯏꯟꯗ꯭ꯔꯄ꯭ꯔꯁꯊ ꯃꯄꯤꯔꯛꯇ꯭ꯔꯕꯗꯤ, ꯑꯩꯒꯤ ꯏꯅꯥꯎꯁꯤꯡꯅ ꯄꯥꯝꯂꯤꯕ, ꯇꯤꯟꯕꯤꯔꯤꯕ ꯁꯚꯥ ꯑꯁꯤꯅ ꯄꯥꯝꯕꯤꯔꯤꯕ ꯂꯥꯜ ꯍꯥꯏꯕꯗꯨ ꯇꯉꯥꯏ ꯐꯗꯅ ꯁꯣꯛꯅꯕ ꯇꯥꯔꯦ, ꯉꯝꯕ ꯉꯝꯗꯕ꯫ ꯍꯦ ꯖꯒꯠꯀꯤ ꯃꯄꯨ, ꯅꯍꯥꯛꯀꯤ ꯊꯧꯖꯥꯜ꯫ ꯑꯗꯨꯗꯤ ꯗꯗꯥ ꯃꯍꯥꯔꯥꯖ, ꯀꯨꯔꯨ ꯁꯚꯥꯗ ꯀꯅꯥꯅ ꯄꯥꯎ ꯑꯁꯤ ꯄꯤꯔꯨꯕꯇ ꯅꯠꯇꯅ ꯏꯟꯗ꯭ꯔꯄ꯭ꯔꯁꯊ ꯄꯥꯟꯗꯣꯞꯇ ꯍꯟꯗꯣꯛꯍꯟꯕ ꯉꯝꯒꯗꯕ ꯒ꯭ꯌꯥꯅꯤ ꯀꯅꯥ ꯆꯠꯍꯟꯒꯅꯤ? ꯄꯥꯟꯗꯣꯞꯀꯤ ꯋꯥꯔꯕ ꯃꯇꯝꯗ ꯄꯨꯔꯣꯍꯤꯠ ꯑꯣꯏꯕꯤꯗꯨꯅ ꯉꯁꯤ ꯐꯥꯎꯕꯗ ꯑꯋꯥꯕ ꯀꯌꯥ ꯃꯥꯌꯣꯛꯅꯔꯤꯕ ꯃꯒꯨꯟꯗ ꯕꯁꯤꯁꯇ ꯗꯦꯕꯗꯒꯤ ꯇꯥꯗ꯭ꯔꯕ ꯑꯊꯣꯏꯕ ꯃꯨꯅꯤꯕꯣꯔ ꯙꯧꯝꯌꯅ ꯄꯨꯝꯅꯃꯛꯀꯤ ꯃꯪꯒꯣꯜ ꯑꯣꯏꯒꯅꯤ ꯗ꯭ꯋꯥꯔꯀꯥꯅꯥꯊ꯫ ꯗꯗꯥ ꯃꯍꯥꯔꯥꯖꯒꯤ ꯋꯥꯗꯤ ꯂꯦꯡꯗ꯭ꯔꯕꯅꯤ꯫ ꯀꯨꯔꯨ ꯁꯚꯥꯗ ꯄꯥꯟꯗꯣꯞꯀꯤ ꯄꯨꯔꯣꯍꯤꯠ ꯃꯍꯥꯃꯨꯅꯤ ꯙꯧꯝꯌ ꯆꯠꯄꯤꯅꯕ ꯍꯥꯏꯖꯔꯁꯤ ꯗꯗꯥ ꯃꯍꯥꯔꯥꯖ꯫ ꯅꯅꯥꯏ ꯇꯣꯜꯂꯕꯅ ꯏꯀꯣꯛ ꯂꯩꯕꯥꯛ ꯇꯥꯅ ꯈꯨꯔꯨꯝꯖꯔꯤ꯫ ꯅꯍꯥꯛꯀꯤ ꯅꯒꯨꯟꯕꯨ ꯀꯅꯥꯅ ꯁꯤꯡꯊꯥꯕ ꯉꯝꯒꯅꯤ? ꯎꯄꯥꯏ ꯂꯩꯇ꯭ꯔꯕ ꯃꯇꯝꯗ ꯄꯥꯟꯗꯣꯞꯄꯨ ꯅꯨꯡꯁꯤꯕꯤꯗꯨꯅ ꯅꯍꯥꯛꯀꯤ ꯄꯥꯎꯇꯥꯛꯅ ꯄꯥꯟꯗꯣꯞꯅ ꯋꯥꯁꯛ ꯉꯥꯛꯄ ꯉꯝꯖꯕꯅꯤ꯫ ꯉꯥꯡꯅꯈꯤꯕ ꯋꯥꯁꯛ ꯄꯥꯡꯊꯣꯛꯄ ꯉꯝꯖꯔꯦ꯫ ꯏꯔꯩꯕꯥꯛ ꯏꯟꯗ꯭ꯔꯄ꯭ꯔꯁꯊ ꯐꯪꯖꯅꯕ ꯀꯨꯔꯨ ꯁꯚꯥꯗ ꯄꯥꯟꯗꯣꯞꯄꯨ ꯅꯨꯡꯁꯤꯕꯤꯗꯨꯅ ꯂꯦꯡꯕꯤꯌꯨ꯫ ꯖꯒꯠ ꯄꯨꯝꯅꯃꯛꯀꯤ ꯃꯄꯨ ꯍꯦ ꯀ꯭ꯔꯤꯁꯅ, ꯅꯅꯥꯏ ꯙꯧꯃ ꯄꯥꯟꯗꯣꯞꯀꯤ ꯃꯍꯨꯠ ꯁꯤꯟꯗꯨꯅ ꯀꯨꯔꯨ ꯁꯚꯥꯗ ꯉꯥꯡꯅꯈꯤꯕ ꯄꯨꯝꯅꯃꯛ ꯄꯥꯟꯗꯣꯞꯅ ꯅꯤꯌꯣꯝ ꯀꯥꯏꯗꯅ ꯄꯥꯡꯊꯣꯛꯂꯦ꯫ ꯃꯇꯝ ꯁꯨꯔꯕꯅꯤꯅ ꯏꯟꯗ꯭ꯔꯄ꯭ꯔꯁꯊꯗ ꯍꯜꯂꯛꯂꯒꯦ ꯍꯥꯏꯅ ꯃꯍꯥꯔꯥꯖ ꯙ꯭ꯔꯤꯇꯔꯥꯁꯇ꯭ꯔ, ꯗꯨꯔꯖꯣꯙꯅꯆꯤꯡꯕ ꯀꯨꯔꯨ ꯁꯚꯥꯗ ꯄꯥꯎ ꯄꯤꯔꯨꯕ ꯄꯨꯔꯣꯍꯤꯠꯀꯤ ꯃꯊꯧ꯫ ꯍꯌꯦꯡꯃꯛ ꯑꯐꯕ ꯄꯨꯡꯐꯝ ꯌꯦꯡꯂꯒ ꯅꯅꯥꯏ ꯆꯠꯆꯔꯒꯦ ꯗꯌꯥꯃꯣꯏ꯫ ꯑꯐꯕ ꯄꯨꯡꯐꯝꯗ ꯍꯣꯁꯇꯤꯅꯥ ꯄꯥꯡꯕꯤꯔꯣ꯫ ꯚꯥꯔꯠ ꯕꯔꯁꯗ ꯙꯔꯃ ꯔꯥꯖ꯭ꯌ ꯑꯃ ꯁꯦꯝꯂꯁꯤ, ꯍꯦ ꯃꯨꯅꯤꯕꯣꯔ꯫ ꯗꯦꯕ, ꯀꯨꯔꯨ ꯁꯚꯥꯗ ꯂꯩꯔꯤꯕ ꯏꯕꯨꯙꯧ ꯚꯤꯁꯃ, ꯑꯆꯥꯔꯖ ꯗ꯭ꯔꯣꯟ, ꯈꯨꯔꯥꯇꯣꯟ ꯕꯤꯗꯨꯔꯗ ꯅꯨꯡꯁꯤꯕ ꯋꯥꯍꯩꯅ ꯍꯥꯏꯕꯤꯔꯨ꯫ ꯔꯥꯖꯃꯥꯇꯥ ꯒꯟꯙꯥꯔꯤ, ꯑꯄꯣꯛꯄꯤ ꯏꯃꯥ ꯀꯨꯟꯇꯤ ꯗꯦꯕꯤꯗ ꯅꯆꯥ ꯃꯉꯥꯒ ꯂꯣꯏꯅꯅ ꯅꯃꯧ ꯗ꯭ꯔꯧꯄꯗꯤꯅ ꯈꯨꯔꯨꯝꯖꯔꯛꯏ ꯇꯝꯕꯤꯔꯝꯃꯨ꯫ ꯏꯄꯜ ꯃꯍꯥꯔꯥꯖ ꯙ꯭ꯔꯤꯇꯔꯥꯁꯇ꯭ꯔꯗ ꯍꯥꯏꯕꯤꯌꯨ, ꯅꯆꯥ ꯃꯉꯥ ꯅꯪꯒꯤ ꯊꯧꯖꯥꯜꯅ ꯍꯤꯡꯖꯔꯤ ꯍꯥꯏꯅ ꯑꯊꯨꯝꯕ ꯅꯄꯥꯎꯅ ꯅꯣꯟꯖꯅ ꯇꯝꯕꯤꯔꯝꯃꯨ꯫ ꯀꯔꯤꯒꯨꯝꯕ ꯃꯈꯣꯏꯅ ꯊꯧꯑꯣꯏꯗꯕ ꯎꯠꯂꯕ, ꯅꯥꯄꯜ ꯇꯧꯅ ꯈꯨꯝꯕꯤꯔꯝꯃꯨ꯫ ꯑꯗꯨꯒ ꯅꯥꯄꯜ ꯇꯧꯅ ꯑꯁꯤꯃꯒꯁꯨ ꯍꯥꯏꯕꯤꯔꯝꯃꯨ ꯗꯦꯕ꯫ ꯚꯤꯝꯒꯤ ꯈꯨꯠꯇ ꯒꯗꯥ, ꯄꯥꯔꯊ ꯑꯔꯖꯨꯟꯒꯤ ꯃꯈꯨꯠꯇꯅ ꯒꯥꯟꯗꯤꯕ ꯄꯥꯏꯔꯒ ꯁ꯭ꯔꯤ ꯀ꯭ꯔꯤꯁꯅꯒꯤ ꯃꯃꯥꯡꯃꯛꯇꯗ ꯋꯥꯁꯛꯇꯨꯅ ꯍꯥꯏꯍꯧꯏ꯫ ꯍꯥꯏꯅꯈꯤꯕ ꯃꯇꯨꯡ ꯏꯟꯅ ꯏꯟꯗ꯭ꯔꯄ꯭ꯔꯁꯊ ꯄꯤꯗ꯭ꯔꯕ ꯂꯧꯉꯝ ꯆꯧꯕꯣꯔꯅ ꯁꯝꯄꯗ ꯃꯨꯜꯍꯧꯕꯒꯤ ꯂꯃꯟ ꯈꯨꯝꯒꯅꯤ꯫ ꯃꯅꯥꯎ 99ꯒ ꯂꯣꯏꯅꯅ ꯃꯈꯨ ꯑꯅꯤ ꯌꯩꯊꯦꯛꯂꯒ ꯃꯔꯥꯏꯕꯛꯇ ꯈꯣꯡꯄꯥꯛꯅ ꯀꯥꯎꯗꯨꯅ ꯍꯥꯠꯀꯅꯤ꯫ ꯗꯨꯁꯥꯁꯟꯒꯤ ꯃꯊꯕꯥꯛ ꯁꯦꯒꯥꯏꯗꯨꯅ ꯏ ꯈꯨꯖꯣꯛ ꯇꯔꯦꯠ ꯊꯛꯂꯒ ꯗ꯭ꯔꯧꯄꯗꯤꯒꯤ ꯁꯪꯈꯣꯡꯗꯒꯤ ꯇꯥꯈꯤꯕ ꯏꯒꯤ ꯂꯃꯟ ꯈꯨꯝꯒꯅꯤ꯫ ꯗꯥꯗꯦ ꯏꯃꯥ, ꯅꯅꯥꯎꯒꯤ ꯋꯥ ꯇꯥꯕꯤꯌꯨ, ꯇꯞꯊꯕꯤꯌꯨ꯫ ꯗꯥꯗꯦ ꯏꯃꯥꯒꯤ ꯑꯄꯥꯝꯕ ꯁꯣꯏꯗꯅ ꯊꯨꯡꯒꯅꯤ꯫ ꯀꯔꯤꯒꯨꯝꯕꯗ ꯀꯧꯔꯣꯞꯅ ꯄꯥꯟꯗꯣꯞꯀꯤ ꯃꯔꯩꯕꯥꯛ ꯏꯟꯗ꯭ꯔꯄ꯭ꯔꯁꯊ ꯄꯤꯔꯛꯂꯣꯏ, ꯂꯥꯟꯗꯤ ꯁꯣꯏꯗ꯭ꯔꯕꯅꯤ꯫ ꯄꯥꯎ ꯄꯤꯐꯝ ꯊꯣꯛꯄꯒꯤ ꯄꯤꯕꯗꯅꯤ꯫ ꯄꯤꯐꯝ ꯊꯣꯛꯄꯒꯤ ꯅꯅꯥꯏꯅ ꯀꯨꯔꯨ ꯁꯚꯥꯗ ꯄꯥꯎ ꯄꯤꯖꯔꯕꯅꯤ꯫ ꯕ꯭ꯔꯤꯀꯣꯗꯣꯔ ꯚꯤꯝꯅ ꯁꯥꯎꯗꯨꯅ ꯁꯛꯈꯤꯕ ꯋꯥꯁꯛꯀꯨꯝ ꯅꯅꯥꯏ ꯙꯧꯃꯒꯤꯁꯨ ꯋꯥꯁꯛ ꯑꯃꯇꯪ ꯂꯩꯖꯩ, ꯄ꯭ꯔꯚꯨ꯫ ꯀꯔꯝꯕ ꯋꯥꯁꯛ, ꯃꯨꯅꯤꯕꯣꯔ? ꯐꯠꯇ꯭ꯔꯕ ꯁꯀꯨꯅꯤ, ꯗꯨꯔꯖꯣꯙꯟ, ꯀꯔꯅꯒꯤ ꯂꯧꯅꯝꯕ ꯆꯧꯕꯣꯔꯒꯤ ꯊꯧꯔꯥꯡꯗ ꯄꯥꯟꯗꯕꯀꯤ ꯂꯩꯖꯕ ꯁꯝꯄꯗ ꯄꯨꯝꯕ ꯅꯝꯗꯨꯅ ꯃꯨꯟꯈꯤ꯫ ꯆꯍꯤ 12ꯕꯨ ꯆꯍꯤ ꯑꯃ ꯀꯅꯥ ꯈꯪꯍꯟꯗ ꯂꯣꯠꯄ ꯉꯝꯂꯕ, ꯑꯃꯨꯛ ꯍꯟꯅ ꯏꯟꯗ꯭ꯔꯄ꯭ꯔꯁꯊꯗ ꯍꯜꯂꯛꯄ ꯍꯥꯏꯕ ꯋꯥꯁꯛ ꯑꯃꯒꯤ ꯃꯇꯨꯡ ꯏꯟꯅ ꯅꯅꯥꯏ ꯃꯉꯥ, ꯗ꯭ꯔꯨꯄꯗ ꯃꯃꯣꯝ ꯗ꯭ꯔꯧꯄꯗꯤꯒ ꯂꯣꯏꯅꯅ ꯕꯣꯟ ꯖꯥꯇ꯭ꯔꯥꯒꯤ ꯃꯇꯝꯗ ꯅꯅꯥꯏ ꯙꯧꯃ ꯈ꯭ꯋꯥꯏꯒꯤ ꯇꯨꯡꯗ ꯕꯦꯗ ꯙꯅꯤ ꯇꯧꯖꯗꯨꯅ ꯈꯨꯠꯇ ꯀꯨꯁꯨ ꯄꯥꯏꯔꯒ ꯊꯃꯣꯏꯅꯨꯡꯗ ꯄ꯭ꯔꯂꯩꯒꯤ ꯃꯩ ꯍꯧꯗꯨꯅ ꯁꯥꯎꯕꯗꯒꯤ ꯈꯪꯍꯧꯗꯅ ꯏꯇꯣꯝꯇ ꯋꯥꯁꯛ ꯀꯧꯔꯕ ꯄꯨꯝꯕꯒꯤ ꯁ꯭ꯔꯥꯗ ꯙꯧꯃꯅ ꯁꯣꯟꯒꯦ ꯍꯥꯏ꯫ ꯑꯗꯨꯕꯨ ꯍꯦ ꯚꯒꯋꯥꯟ, ꯀꯧꯔꯕꯅ ꯙꯔꯃ ꯀꯥꯏꯗꯅ ꯅꯤꯌꯣꯝꯒꯤ ꯃꯇꯨꯡ ꯏꯟꯅ ꯏꯟꯗ꯭ꯔꯄ꯭ꯔꯁꯊ ꯄꯥꯟꯗꯣꯞꯇ ꯍꯟꯗꯣꯛꯂꯕ ꯅꯅꯥꯏꯒꯤ ꯋꯥꯁꯛ ꯀꯥꯏꯕꯒꯤ ꯄꯥꯞ ꯁ꯭ꯔꯤ ꯆꯔꯣꯟꯅ ꯉꯥꯛꯄꯤꯌꯨ꯫ ꯃꯨꯅꯤꯕꯣꯔ, ꯑꯄꯥꯝꯕꯗꯣ ꯂꯦꯞꯅꯃꯛ ꯐꯪꯕꯤꯌꯨ꯫ ꯋꯥꯐꯝ ꯑꯃꯅ, ꯄ꯭ꯔꯚꯨ, ꯀꯧꯔꯕꯀꯤ ꯃꯤꯆꯪꯗ ꯑꯀꯟꯕ ꯄꯨꯝꯅꯃꯛ ꯂꯩꯔꯤꯗꯣ ꯅꯅꯥꯏ ꯄꯥꯟꯗꯕ ꯃꯉꯥꯒꯤꯗꯤ ꯍꯦ ꯗꯌꯥꯃꯣꯏ ꯅꯍꯥꯛꯇ꯫ ꯏꯕꯨꯡꯉꯣ, ꯅꯍꯥꯛꯅ ꯉꯥꯛꯄꯤꯗ꯭ꯔꯕ ꯏꯃꯥꯒꯤ ꯁꯦꯕꯥ ꯐꯪꯗ ꯅꯅꯥꯏ ꯃꯉꯥ ꯁꯣꯏꯗꯅ ꯃ꯭ꯔꯤꯇ꯭ꯌꯨ ꯐꯪꯒꯅꯤ꯫ ꯅꯍꯥꯛ ꯂꯩꯇ꯭ꯔꯕꯗꯤ ꯏꯁꯤꯡ ꯂꯩꯇ꯭ꯔꯕ ꯄꯨꯈ꯭ꯔꯤꯒꯤ ꯉꯥꯒꯨꯝ ꯄꯥꯟꯗꯕ ꯃꯤꯠꯅ ꯀꯨꯞꯄꯗ ꯁꯤꯒꯅꯤ꯫ ꯅꯅꯥꯏ ꯃꯉꯥꯕꯨ ꯊꯥꯗꯣꯛꯄꯤꯒꯅꯨ ꯍꯦ ꯍꯔꯤ꯫ ꯃꯗꯨꯇꯗ ꯃꯔꯨ ꯐꯨꯛꯅ ꯌꯦꯛꯅꯕ ꯃꯥꯡꯍꯟꯕ ꯉꯝꯖꯒꯅꯤ꯫ ꯗꯥꯗꯥ ꯃꯍꯥꯔꯥꯖꯅ ꯄꯤꯅꯕꯤꯕ ꯅꯌꯥꯊꯪ ꯀ꯭ꯔꯤꯁꯅ ꯑꯩꯅ ꯃꯇꯝ ꯄꯨꯝꯕꯗ ꯏꯟꯖꯒꯅꯤ꯫ ꯑꯆꯧꯕ ꯂꯥꯟꯖꯥꯎ ꯑꯗꯨꯗ ꯄꯥꯔꯊ ꯑꯔꯖꯨꯟꯒꯤ ꯁꯥꯔꯊꯤ ꯑꯣꯏꯒꯅꯤ꯫ ꯀꯨꯔꯨ ꯑꯄꯨꯝꯕ ꯁꯥꯒꯩꯒ ꯀꯣꯟꯅꯅ ꯇꯨꯝꯅ ꯍꯥꯠꯀꯅꯤ꯫ ꯄꯥꯔꯊ ꯑꯔꯖꯨꯟꯒꯤ ꯃꯊꯧꯅꯥ ꯗꯦꯕꯇꯥ ꯄꯨꯝꯕꯅ ꯈꯪꯕꯅꯤ꯫ ꯃꯊꯟꯇꯅ ꯀꯨꯔꯨ ꯄꯨꯝꯕ ꯂꯥꯏꯅ ꯉꯝꯒꯅꯤ꯫ ꯏꯟꯗ꯭ꯔꯅꯆꯤꯡꯕ ꯂꯩꯌꯥꯝꯅ ꯃꯍꯥꯛꯀ ꯂꯝꯕꯥ ꯉꯝꯖꯗꯕꯅꯤ꯫ ꯗꯨꯔꯖꯣꯙꯅꯆꯤꯡꯕ ꯃꯆꯤꯟ ꯃꯅꯥꯎ 100 ꯑꯔꯦꯝꯕꯗ ꯆꯣꯡꯖꯕꯅꯤ꯫ ꯍꯦ ꯖꯒꯠꯀꯤ ꯃꯄꯨ, ꯅꯅꯥꯏ ꯃꯉꯥꯕꯨ ꯃꯇꯝ ꯄꯨꯝꯕꯗ ꯀꯟꯕꯤꯌꯨ꯫ ꯁ꯭ꯔꯤ ꯆꯔꯣꯟꯗ ꯆꯪꯖꯔꯤ꯫ ꯗꯥꯗꯥ ꯃꯍꯥꯔꯥꯖ, ꯈꯨꯔꯨꯝꯖꯔꯤ꯫ ꯍꯧꯖꯤꯛꯇꯤ ꯅꯅꯥꯎ ꯗ꯭ꯋꯥꯔꯀꯥ ꯌꯧꯖꯔꯒꯦ꯫ ꯃꯨꯅꯤꯗꯦꯕ ꯙꯧꯃꯥꯒꯤ ꯄꯥꯎ ꯍꯦꯛ ꯐꯪꯕꯒ ꯈꯨꯗꯛꯇ ꯅꯅꯥꯎ ꯃꯠꯁꯗꯦꯁ ꯌꯧꯖꯔꯛꯀꯅꯤ꯫ ꯍꯦ ꯀ꯭ꯔꯤꯁꯅ, ꯍꯦ ꯒꯣꯕꯤꯟꯗ, ꯅꯍꯥꯛꯀꯤ ꯆꯔꯣꯟꯅ ꯁꯣꯛꯄꯗ ꯃꯠꯁꯗꯦꯁ ꯁꯔꯒꯒꯤ ꯅꯟꯗꯟ ꯀꯥꯅꯟ ꯑꯣꯏ꯫ ꯕꯤꯔꯥꯠ ꯀꯧꯕ ꯑꯩꯍꯥꯛ ꯑꯁꯦ ꯀꯌꯥꯗ ꯂꯥꯏꯕꯛ ꯐꯔꯕ꯫ ꯉꯁꯤꯗꯤ ꯃꯨꯅꯤ ꯔꯤꯁꯤ ꯀꯌꯥꯅ ꯐꯪꯉꯝꯗ꯭ꯔꯕ ꯅꯈꯣꯡ ꯊꯝꯕꯥꯜ ꯇꯣꯜꯂꯕ ꯅꯅꯥꯏ ꯕꯤꯔꯥꯠꯅ ꯏꯉꯛꯇ ꯐꯤ ꯌꯦꯠꯇꯨꯅ ꯏꯀꯣꯛ ꯂꯩꯄꯥꯛ ꯇꯥꯅ ꯈꯨꯔꯨꯝꯖꯔꯤ꯫ ꯃꯄꯣꯛ ꯃꯄꯣꯛ ꯈꯨꯗꯤꯡꯗ ꯅꯪꯒꯤ ꯆꯣꯔꯣꯟ ꯀꯥꯎꯖꯗꯕ ꯄꯤꯅꯕꯤꯌꯨ ꯍꯦ ꯃꯨꯀꯨꯟꯗ ꯃꯨꯔꯥꯔꯤ꯫ ꯊꯧꯖꯥꯜ ꯍꯩꯕ, ꯄꯤꯅ ꯍꯩꯕ ꯃꯍꯥꯔꯥꯖ, ꯅꯍꯥꯛꯀꯤ ꯑꯄꯥꯝꯕ ꯄꯨꯝꯅꯃꯛ ꯐꯪꯕ ꯑꯣꯏꯔꯁꯅꯨ꯫